ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯄ꯭ꯔꯤꯌꯥ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯊꯕꯥꯅ, "ꯍꯩ ꯀꯦꯕꯤ, ꯏꯃꯥꯒꯤ ꯀꯦꯕꯤ! ꯃꯧ, ꯅꯣꯏꯕꯨ ꯀꯅꯥꯝ ꯂꯩꯇꯕ꯭ꯔꯅꯦ? ꯅꯠꯇꯦ, ꯌꯨꯝꯁꯤꯕꯨ ꯃꯤꯒ ꯑꯝꯇ ꯂꯩꯇꯕ꯭ꯔꯣ? ꯁꯟꯙ꯭ꯌꯥ ꯌꯥꯆꯪꯂꯛꯂꯕꯁꯤ ꯐꯥꯎꯕ ꯏꯃꯨꯡ ꯃꯥꯡꯒꯣꯜꯁꯤ ꯁꯤꯠꯆꯤꯟꯅꯤ ꯂꯣꯏꯁꯤꯟꯅꯤ ꯍꯥꯏꯕꯒꯁꯤ ꯅꯣꯏ ꯀꯅꯥꯝꯇ ꯈꯪꯗ꯭ꯔꯕ꯭ꯔꯣ ꯍꯥ? ꯅꯣꯏꯕꯨ ꯂꯣꯏ ꯁꯤꯔꯕ꯭ꯔꯣ?" "ꯍꯣꯏ ꯏꯃꯥ ꯏꯕꯦꯝꯃ, ꯅꯆꯥ ꯑꯩꯁꯨꯅꯦ ꯌꯥꯆꯪꯂꯦ ꯈꯪꯉꯦ, ꯊꯦꯡꯉꯦ ꯍꯥꯏꯗꯅ ꯆꯥꯛꯈꯨꯝꯗ ꯂꯩꯔꯝꯕ ꯀꯣꯜꯂꯤꯛ ꯑꯃꯥꯡꯕ ꯃꯌꯥꯝ ꯑꯃ ꯐꯦꯡꯕ ꯂꯥꯛꯅꯔꯤꯌꯦ꯫ ꯑꯗꯨꯅ ꯅꯆꯥ ꯑꯩꯗꯤ ꯃꯅꯤꯡ ꯊꯣꯡꯗꯒꯤ ꯃꯃꯥꯡ ꯊꯣꯡꯗ ꯊꯣꯛꯄ ꯐꯥꯎ ꯁꯪꯖꯗ꯭ꯔꯦ꯫ ꯏꯃꯥꯅ ꯀꯧꯔꯤꯗꯨꯁꯨ ꯈꯨꯝꯕ ꯐꯥꯎ ꯁꯪꯗ꯭ꯔꯦ꯫ ꯌꯨꯝꯁꯤ ꯂꯩꯔꯤꯕ ꯃꯤꯁꯤꯡꯁꯦ ꯊꯕꯛ ꯄꯨꯝꯅꯃꯛ ꯇꯧꯕꯗꯤ ꯑꯩꯗꯅꯤ꯫ ꯑꯩꯗ ꯑꯗꯨꯝ ꯉꯥꯏꯔꯒ ꯂꯩ ꯍꯥꯏꯕ꯫ ꯑꯩꯅ ꯅꯣꯡꯃ ꯁꯥꯎꯅꯤꯡꯉꯛꯄ ꯅꯨꯃꯤꯠꯇꯗꯤ ꯊꯣꯛ ꯍꯨꯟꯗꯣꯛꯑꯝꯃꯒ ꯆꯦꯟꯊꯣꯛꯈꯤꯗꯣꯏꯅꯤ ꯌꯦꯡꯉꯣ ꯅꯣꯏ꯫ ꯑꯗꯨꯗꯗꯤ ꯆꯥꯛꯈꯨꯝ ꯃꯥꯡꯀꯁꯦ ꯍꯧꯗꯣꯡ ꯃꯊꯤ ꯌꯦꯟꯊꯤꯗ ꯉꯥꯛꯇꯅꯤ ꯅꯣꯏ꯫ ꯑꯗꯨꯒ ꯅꯣꯏ ꯆꯥꯛ ꯆꯥꯍꯧꯗꯣꯏꯕ ꯑꯗꯨꯏ ꯃꯔꯛꯇꯨꯗ꯫ ꯍꯥꯏ, ꯑꯣꯟꯊꯣꯛ ꯇꯨꯀꯠꯆꯈ꯭ꯔꯦꯍꯦ꯫ ꯃꯅꯝꯗꯨꯝ ꯂꯥꯛꯏ꯫ ꯏꯃꯥꯒꯤ ꯏꯕꯦꯝꯃ ꯅꯪꯁꯦ ꯅꯆꯤꯟꯗꯤ ꯑꯣꯈꯥꯛ ꯀꯟꯕꯖꯥꯠꯅꯤꯍꯦ꯫ ꯅꯠꯇꯦ, ꯍꯧꯖꯤꯛꯄꯨ ꯁꯟꯙ꯭ꯌꯥ ꯌꯥꯆꯪꯕ ꯃꯤꯅ ꯙꯨꯛ ꯊꯥꯎꯃꯩ ꯀꯠꯄ ꯃꯇꯝ ꯌꯧꯔꯛꯂꯕꯁꯦ ꯅꯣꯏ ꯈꯪꯗ꯭ꯔꯣ ꯍꯥ? ꯅꯃꯤꯠꯇꯨ ꯎꯗꯕ꯭ꯔꯥ ꯍꯥꯏꯕ, ꯎꯅꯗ꯭ꯔꯣ? ꯅꯅꯝꯃꯗꯨꯅ ꯀꯗꯥꯏ ꯆꯠꯈ꯭ꯔꯕ? ꯂꯩꯕꯒ ꯎꯗ꯭ꯔꯤꯁꯤꯅ꯫ ꯑꯗꯨꯒ ꯀꯅꯥꯒꯤ ꯀꯣꯜꯂꯤꯛ ꯂꯨꯈꯥꯛꯅꯣ ꯅꯪꯅ ꯑꯃꯨꯛ ꯐꯦꯡꯉꯦ ꯍꯥꯏꯔꯤꯗꯨꯅ? ꯑꯩꯅ ꯊꯕꯛ ꯑꯃꯕꯨ ꯆꯠꯊꯣꯛꯂꯨꯔꯕ ꯌꯨꯝꯁꯤꯗꯅꯦ ꯅꯣꯏꯒꯤ ꯊꯣꯛꯄ ꯑꯃ ꯍꯦꯛꯇ ꯇꯧꯔꯒ ꯂꯩꯔꯝꯅꯤ꯫ ꯀꯔꯤꯅꯣ ꯈꯪꯗꯦ, ꯑꯩꯒꯤ ꯏꯃꯨꯡꯒꯤ ꯌꯨꯝꯕꯥꯟꯁꯦ ꯃꯤꯌꯥꯝꯅ ꯍꯥꯏꯅꯕ ꯇꯥꯏꯕꯪꯄꯥꯜ ꯁꯦꯕꯥꯠꯅꯕ ꯍꯩꯅꯧꯖꯣꯝ ꯌꯨꯝꯕꯥꯜ, ꯇꯦꯂꯪꯒꯥ ꯌꯥꯍꯤꯞꯀꯤ ꯌꯨꯝꯕꯥꯜ ꯍꯥꯏꯗꯣ ꯇꯥꯔꯕ꯭ꯔꯥ ꯈꯪꯗꯦ ꯑꯩ꯫" ꯇꯥꯟꯖꯥꯗꯨꯗ ꯂꯩꯀꯥꯏ ꯀꯣꯏꯕ ꯌꯥꯕ ꯀꯣꯏꯔꯨꯕ ꯃꯧ ꯇꯅꯧꯕꯤꯗꯨ ꯊꯣꯡꯒꯥꯜꯂꯣꯝꯗꯒꯤ ꯀꯅꯥꯒꯅꯣ ꯂꯥꯎꯅ ꯂꯥꯎꯅꯗꯅ ꯅꯣꯛ ꯅꯣꯛꯇꯅ ꯆꯪꯂꯛꯏ꯫ "ꯑꯣ, ꯂꯩꯍꯧꯔꯦ, ꯂꯩꯍꯧꯔꯦ꯫ ꯅꯪꯁꯨ ꯅꯌꯨꯝ ꯌꯧꯅꯕ ꯆꯠꯈ꯭ꯔꯣ ꯏꯕꯦꯝꯃ꯫ ꯑꯁ꯭ꯋꯥꯏꯗ ꯑꯃꯨꯛ ꯂꯝꯗꯜꯂꯨꯔꯅꯨꯀꯣ꯫ ꯍꯌꯦꯡꯗꯣ ꯈꯔ ꯉꯟꯅ ꯊꯣꯛꯂꯛꯅꯕ ꯇꯧꯋꯣ꯫ ꯑꯩ ꯆꯪꯉꯦ, ꯆꯪꯉꯦ꯫ ꯍꯩ ꯃꯧ, ꯀꯔꯤꯅꯣ ꯅꯪꯅ ꯍꯧꯖꯤꯛ ꯁꯟꯙ꯭ꯌꯥ ꯌꯧꯔ ꯃꯇꯝꯁꯤꯗ ꯅꯌꯥꯗꯣ ꯍꯤꯒꯠ ꯍꯤꯒꯠꯇꯅ ꯒꯦꯒꯥ ꯒꯦꯒꯥ ꯇꯧꯕ ꯃꯈꯩ ꯍꯟꯖꯤꯜꯂꯛꯏꯁꯦ? ꯅꯠꯇꯦ, ꯅꯪ ꯁꯤꯃ ꯏꯕꯦꯝꯃ ꯐꯅꯁꯨ ꯍꯥꯏ ꯉꯥꯡꯉꯤ꯫ ꯅꯪꯒꯤ ꯅꯁꯥꯁꯤꯗ ꯂꯧꯕ ꯀꯧꯕ ꯍꯥꯏꯕꯗꯨꯃ ꯃꯆꯦꯠ ꯑꯃꯠꯇ ꯌꯥꯎꯗꯦ꯫ ꯃꯧ ꯅꯪꯅ ꯍꯧꯖꯤꯛꯄꯨ ꯅꯨꯃꯤꯠ ꯑꯥ ꯌꯧꯔꯀꯥꯟꯁꯤꯗ ꯍꯟꯖꯤꯜꯂꯛꯂꯤꯕꯁꯤꯕꯨ ꯀꯔꯝꯕ ꯂꯤꯆꯠ ꯁꯥꯖꯠ ꯀꯧꯕꯒꯤꯅꯤ ꯏꯕꯦꯝꯃ? ꯍꯣ, ꯃꯧ ꯑꯣꯏꯔꯗꯤ ꯅꯣꯛꯄ ꯌꯥꯗꯦꯒ ꯍꯥꯏꯕ ꯂꯣꯏꯁꯪꯗꯒꯤ ꯇꯥꯎꯊꯣꯔꯛꯄ ꯆꯠꯅ ꯀꯥꯡꯂꯣꯟꯒ ꯂꯩꯕ꯭ꯔꯣ? ꯊꯦꯡꯉꯦ ꯈꯪꯕꯒꯤꯅꯦ ꯑꯩꯅ ꯌꯨꯝꯁꯤꯗ ꯍꯟꯖꯤꯜꯂꯛꯏꯕꯁꯦ꯫ ꯅꯠꯇꯦ, ꯑꯩꯕꯨ ꯌꯨꯝꯁꯤꯗ ꯍꯟꯖꯤꯜꯂꯛꯂꯅꯨ ꯍꯥꯏꯔꯤꯕ꯭ꯔꯣ? ꯀꯩꯅꯣ ꯈꯪꯗꯦ, ꯃꯤꯅ ꯇꯧꯕ ꯊꯕꯛꯇ ꯑꯁꯨꯛ ꯌꯥꯝ ꯀ꯭ꯔꯛ ꯀ꯭ꯔꯛ ꯌꯦꯡꯁꯤꯟꯕ ꯉꯥꯡꯕꯁꯤꯕꯣ꯫ ꯍꯅꯨꯕꯤꯅꯦꯅ ꯅꯨꯡꯁꯤꯗꯕꯅ ꯀꯔꯤ ꯊꯣꯛꯆꯩꯌꯦꯅ? ꯃꯁꯤ ꯀꯌꯥꯗꯨꯅ ꯌꯦꯡꯉꯨ꯫ ꯍꯩ ꯃꯧ ꯆꯤꯡꯒꯟꯕꯤ, ꯅꯔꯝꯆꯠꯇꯣ ꯆꯨꯝꯃꯨꯅꯦ꯫ ꯍꯥ? ꯅꯉꯣꯟꯗꯕꯨ ꯀꯔꯤ ꯑꯍꯦꯟꯕ ꯑꯐꯕ ꯌꯥꯎꯗꯅ ꯑꯩꯅ ꯌꯦꯡꯁꯤꯟꯒꯗꯧꯔꯤꯕ? ꯅꯃꯥ ꯅꯄꯥꯅꯗꯤ ꯋꯥꯔꯛꯇ꯭ꯔꯕꯅꯤꯅ, ꯍꯥ? ꯋꯥꯔꯛꯂꯛꯇ꯭ꯔꯕꯅꯤꯅ ꯃꯧ ꯑꯃ ꯑꯣꯏꯔꯕꯗꯤ ꯀꯔꯝꯕ ꯂꯤꯆꯠ ꯁꯥꯖꯠ ꯆꯠꯀꯅꯤ ꯍꯥꯏꯕꯗꯤ ꯈꯪꯗ꯭ꯔꯦꯅꯦ ꯅꯪ꯫ ꯅꯪ ꯂꯧꯔꯨꯗꯅ ꯊꯕꯥ ꯑꯩꯒꯤ ꯏꯃꯨꯡꯁꯦ ꯂꯣꯏꯔꯕꯅꯦ, ꯂꯣꯏꯔꯕ꯫ ꯈꯪꯅꯤ ꯉꯁꯤꯗꯤ꯫ ꯏꯆꯥ ꯅꯨꯄꯥꯗꯨꯒ ꯂꯥꯛꯇ ꯂꯥꯛꯈꯤꯁꯅꯨ꯫ ꯆꯞ ꯆꯥꯕꯤ ꯑꯃ ꯉꯥꯡꯅꯊꯣꯛꯀꯦꯕ꯫ ꯍꯦ ꯍꯦ, ꯃꯤ ꯎꯁꯤꯠꯇꯕ ꯁꯥꯔꯗꯅ꯫ ꯑꯁ, ꯌꯥꯔꯦ ꯁꯤ ꯇꯣꯛꯑꯣ꯫ ꯃꯤꯅ ꯂꯣꯏ ꯌꯦꯡꯅꯔꯦ꯫ ꯁꯟꯌꯥꯁꯤꯗ ꯂꯩꯀꯥꯏ ꯀꯨꯝꯍꯩ ꯑꯣꯏꯕ ꯇꯥꯔꯦ꯫ ꯏꯃꯥ, ꯏꯃꯨꯡꯗ ꯃꯩ ꯍꯧꯒꯠꯄꯤꯔꯨꯔꯣ꯫ ꯑꯩꯅꯦ ꯊꯕꯛꯁꯤꯡꯁꯦ ꯑꯝꯇ ꯂꯣꯏꯁꯤꯟꯒꯦ, ꯊꯦꯡꯈ꯭ꯔꯦꯕ꯫ ꯌꯦꯡꯉꯨ ꯇꯨ, ꯁꯨꯅꯤꯡꯗꯕꯅꯤꯅ ꯆꯠꯄ ꯌꯥꯕ ꯆꯠꯂꯨꯔꯒ ꯀꯔꯤ ꯇꯧꯅꯤ ꯀꯩꯗꯧꯅꯤ ꯍꯥꯏꯕ ꯃꯊꯧ ꯃꯁꯛ ꯈꯪꯗꯈꯩ ꯃꯥꯒꯤ ꯀꯥꯗ ꯆꯪꯈ꯭ꯔꯤꯁꯦ꯫ ꯑꯩꯅꯦ ꯃꯁꯤꯒꯤ ꯃꯁꯛꯁꯤ ꯎꯅꯤ ꯈꯟꯕꯗ ꯑꯩ ꯊꯃꯣꯏꯁꯦ ꯂꯥꯏꯃꯟ ꯍꯧꯔꯕꯅꯤ, ꯑꯩ ꯍꯧꯔꯕ꯫ ꯑꯁꯨꯝꯅ ꯅꯨꯃꯤꯠ ꯈꯔꯒꯤ ꯃꯇꯨꯡꯅꯤ, ꯇꯥꯅꯧꯕꯤꯒꯤ ꯂꯝꯆꯠ ꯁꯥꯖꯠ ꯍꯥꯏꯕ ꯉꯥꯡꯕ ꯂꯧꯗꯕ ꯃꯇꯧꯁꯤꯗ ꯊꯕꯥꯅ ꯁꯥꯎꯗꯨꯅ ꯃꯆꯥꯅꯨꯄꯥ ꯑꯃꯗꯤ ꯃꯃꯧ ꯑꯅꯤꯕꯨ ꯇꯣꯉꯥꯟꯅ ꯄꯤꯖꯊꯣꯛꯂꯦ꯫ ꯑꯗꯨꯕꯨ ꯇꯥꯅꯧꯕꯤ ꯃꯥꯗꯤ ꯇꯣꯉꯥꯟꯅ ꯆꯥꯕꯗꯒꯤ ꯃꯥꯒꯤ ꯂꯝꯆꯠ ꯁꯥꯖꯠꯇꯤ ꯍꯥꯟꯅꯗꯒꯤ ꯑꯃꯨꯛꯀ ꯍꯦꯟꯈ꯭ꯔꯦ꯫ ꯂꯩꯀꯥꯏ ꯆꯠꯇꯨꯅ ꯃꯤꯋꯥ ꯉꯥꯡꯅꯕ, ꯌꯨꯝꯒꯤ ꯃꯈꯥꯗ ꯂꯩꯇꯕ, ꯃꯧ ꯑꯃ ꯑꯣꯏꯔꯕꯗꯤ ꯀꯔꯝꯕ ꯂꯤꯆꯠ ꯆꯠꯀꯅꯤ ꯍꯥꯏꯕ ꯃꯍꯥꯛ ꯀꯔꯤꯁꯨ ꯈꯟꯕꯤꯕ ꯅꯠꯇꯦ꯫ ꯈꯔ ꯆꯥ, ꯈꯔ ꯊꯛꯇꯨꯅ ꯄꯪꯂꯩꯗ ꯂꯩ꯫ ꯇꯥꯅꯧꯕꯤꯅ, "ꯅꯨꯄꯥ! ꯍꯣ ꯅꯨꯄꯥꯎ! ꯇꯥꯕ꯭ꯔꯥꯃꯤ ꯅꯨꯄꯥ ꯅꯪꯕꯣ? ꯅꯪꯒꯤ ꯁꯦꯜꯒ ꯂꯩꯔꯗꯤ ꯈꯤꯇ ꯄꯤꯔꯝꯃꯣ꯫" "ꯍꯣꯏꯅꯦ ꯇꯥꯏꯅꯦ, ꯀꯔꯤꯒꯤ ꯁꯦꯜꯅꯣ? ꯑꯩꯕꯨ ꯅꯍꯥꯟꯁꯨ ꯅꯉꯣꯟꯗ ꯁꯦꯜ ꯈꯔ ꯄꯤꯁꯤꯟꯈꯤꯗꯥꯏꯅꯦ꯫ ꯑꯗꯨꯗꯒꯤ ꯁꯤꯖꯤꯟꯅꯔꯣ, ꯂꯣꯏꯅꯗꯤ ꯁꯤꯖꯤꯟꯅꯊꯣꯛꯀꯅꯨꯀꯣ꯫ ꯑꯊꯨ ꯑꯀꯥꯏ, ꯍꯣ ꯍꯥ, ꯑꯅꯥ ꯑꯌꯦꯛ ꯇꯝꯕ ꯉꯝꯕ ꯅꯠꯇꯦ꯫ ꯁꯦꯜꯁꯦ ꯍꯩꯅ ꯁꯤꯡꯅ ꯁꯤꯖꯤꯟꯅꯒꯗꯕꯅꯤ꯫" ꯃꯥꯒꯤ ꯅꯨꯄꯥꯒꯤ ꯋꯥꯗꯨꯗ ꯈꯨꯝꯐꯝ ꯈꯪꯗ ꯏꯛ ꯑꯥ ꯇꯧꯅ ꯍꯥꯏꯔꯛꯏ, "ꯅꯍꯥꯟꯒꯤ ꯁꯦꯜꯗꯨꯗꯤ ꯀꯥꯏꯗꯒꯤꯅꯣ ꯂꯣꯏꯅ ꯂꯣꯏꯈ꯭ꯔꯦ꯫ ꯌꯨꯝꯒꯤ ꯆꯪꯂꯤꯕ ꯃꯌꯥꯝꯁꯤꯒ ꯆꯦꯡ ꯆꯥꯛ ꯊꯥꯎ ꯊꯨꯝ ꯂꯩꯕꯗ ꯂꯣꯏꯅ ꯂꯣꯏꯈ꯭ꯔꯦ꯫" "ꯀꯔꯤꯅꯣꯗ? ꯑꯩꯕꯨ ꯆꯦꯡꯁꯨ ꯅꯍꯥꯟꯗ ꯅꯠꯇ꯭ꯔꯣ ꯑꯩꯅ ꯄꯨꯟꯅ ꯕꯣꯔꯥ ꯑꯃ ꯋꯥꯜꯂꯛꯄꯗꯨꯕꯨ? ꯅꯠꯇꯦ, ꯅꯪꯅ ꯀꯔꯝ ꯀꯥꯟꯗ ꯑꯃꯨꯛ ꯂꯩꯔꯨꯔꯤꯕꯅꯣꯅꯦ ꯅꯪꯅ ꯍꯥꯏꯁꯤꯕꯣ?" "ꯑꯣ, ꯆꯦꯡꯗꯨ ꯅꯠꯇ ꯌꯥꯕ꯭ꯔꯣ? ꯃꯅꯥ ꯃꯁꯤꯡ ꯍꯥꯏꯕ ꯑꯃꯁꯨ ꯂꯩꯔꯤ꯫ ꯏꯟꯁꯥꯡ ꯌꯥꯎꯗꯅ ꯆꯥꯛ ꯉꯥꯛꯇ ꯆꯥꯕ ꯌꯥꯕ꯭ꯔꯣ? ꯀꯔꯤꯅꯣ ꯈꯪꯗꯦ꯫ ꯑꯩꯁꯨ ꯏꯃꯨꯡꯒꯤ ꯃꯦꯟꯅꯕꯗ ꯂꯣꯏꯈꯤꯕꯅꯤ꯫ ꯍꯥꯏꯔꯤꯗꯅ ꯐꯖꯅ ꯇꯣꯉꯥꯟꯅ ꯆꯥꯔꯕꯅꯦ ꯍꯥꯏꯗꯅ ꯉꯝꯅ ꯉꯝꯅꯕ ꯍꯣꯠꯅꯕꯗ ꯈꯨꯠꯇ ꯂꯩꯕ ꯁꯦꯜꯒ ꯇꯨꯡꯁꯤꯟꯕ ꯉꯝꯕ ꯅꯠꯇꯦ꯫" "ꯑꯗꯨꯕꯨ ꯍꯥꯏ ꯋꯥꯅꯤ꯫ ꯑꯩꯅ ꯊꯕꯛ ꯋꯥꯅ ꯁꯨꯔꯒ ꯇꯥꯟꯕ ꯁꯦꯜꯅꯤꯅ ꯍꯩꯅ ꯁꯤꯡꯅ ꯂꯤꯛꯅ ꯁꯤꯖꯤꯟꯅꯁꯤ ꯍꯥꯏꯕꯅꯤ꯫ ꯑꯩꯁꯨ ꯇꯣꯉꯥꯟꯅ ꯆꯥꯕꯁꯦ ꯅꯨꯡꯉꯥꯏꯕ ꯅꯠꯇꯦ꯫ ꯑꯗꯨꯕꯨ ꯅꯪꯒꯤ ꯅꯇꯧꯗꯨꯅ ꯏꯃꯥꯅ ꯁꯥꯎꯗꯨꯅ ꯄꯤꯖꯔꯦꯗꯅ꯫ ꯅꯨꯄꯤ ꯅꯪ ꯋꯥꯈꯜ ꯇꯥꯎ ꯍꯥꯏꯔꯤꯁꯤꯅꯤꯀꯣ꯫ ꯈꯔ ꯂꯩꯔꯒ ꯏꯃꯥꯗ ꯐꯖꯅ ꯍꯥꯏꯖꯔꯒ ꯄꯨꯟꯅ ꯆꯥꯅꯕ ꯇꯧꯁꯤ꯫ ꯃꯆꯥꯅꯨꯄꯥ ꯑꯩ ꯏꯇꯣꯝꯇ ꯑꯣꯏꯔꯒ ꯏꯃꯥꯒ ꯏꯆꯜꯒ ꯇꯣꯉꯥꯟꯅ ꯆꯥꯕꯁꯦ ꯑꯩꯁꯨ ꯅꯨꯡꯉꯥꯏꯕ ꯅꯠꯇꯦ, ꯃꯤꯒꯤ ꯃꯃꯥꯡꯗꯁꯨ ꯏꯀꯥꯏ꯫" "ꯁꯤꯕꯨ ꯑꯩꯈꯣꯏꯅ ꯆꯥꯒꯦ ꯍꯥꯏꯗꯅ ꯆꯥꯕ꯭ꯔꯣ? ꯃꯈꯣꯏꯅ ꯄꯤꯖꯕ ꯅꯠꯇ꯭ꯔꯣ? ꯀꯔꯤꯒꯤ ꯄꯨꯟꯕ? ꯑꯩꯗꯤ ꯑꯃꯨꯛ ꯍꯟꯅ ꯄꯨꯟꯅ ꯆꯥꯃꯤꯟꯅꯕꯒ ꯉꯝꯃꯣꯏ꯫" ꯑꯁꯨꯝꯅ ꯃꯇꯩ ꯃꯅꯥꯎ ꯑꯅꯤꯗꯨ ꯈꯔ ꯉꯥꯡꯅꯔꯒ ꯊꯣꯏꯕꯁꯨ ꯊꯕꯛ ꯆꯠꯈꯤꯔꯝꯃꯤ꯫ ꯅꯨꯡꯊꯤꯜꯒꯤ ꯃꯇꯝꯅꯤ꯫ ꯂꯩꯀꯥꯏꯗ ꯐꯝꯗꯨꯅ ꯃꯥꯒꯨꯝꯕꯤ ꯈꯔꯒ ꯄꯨꯟꯁꯤꯟꯅꯗꯨꯅ ꯋꯥꯔꯦꯝ ꯉꯥꯡꯅꯔꯤ ꯇꯅꯧꯕꯤ ꯊꯣꯏꯅꯨꯅ꯫ "ꯅꯨꯡꯇꯤꯒꯤ ꯁꯨꯃꯥꯏꯅ ꯅꯨꯡꯊꯤꯜꯒꯤ ꯉꯥꯏꯍꯥꯛ ꯉꯥꯏꯍꯥꯛ ꯄꯨꯟꯕꯁꯤꯗ ꯉꯁꯤꯗꯤ ꯃꯤ ꯁꯨꯗꯕꯁꯦ ꯅꯨꯡꯉꯥꯏꯇꯦꯅꯦ꯫ ꯃꯣꯏꯁꯨ ꯀꯔꯤꯅꯣ ꯇꯥꯟꯖꯥ ꯌꯦꯡꯂꯒ ꯉꯥꯏꯍꯥꯛꯇ ꯑꯣꯏꯔꯕꯁꯨ ꯐꯠ ꯍꯥꯏꯗꯣꯔꯛ ꯌꯥꯔꯤ ꯄꯣꯠ꯫ ꯀꯩꯗꯧꯅꯤ? ꯄꯠꯇꯅ ꯂꯩꯔꯕ ꯁꯤꯗꯧꯔꯕ ꯍꯅꯨꯕꯤꯗꯣ ꯁꯨꯝ ꯁꯪꯗꯅ ꯂꯩꯔꯒ꯫" ꯇꯅꯧꯕꯤꯅ, "ꯀꯩꯅꯣ ꯍꯥꯏꯁꯤꯕꯣ? ꯏꯆꯦ ꯃꯦꯃꯤꯅ ꯉꯁꯤ ꯂꯥꯛꯇ꯭ꯔꯤꯁꯦ? ꯃꯣꯏ ꯃꯅꯦꯝꯕꯣꯛ ꯀꯨꯝ ꯂꯩꯅꯥ ꯅꯥꯕꯤꯗꯨ ꯑꯃꯨꯛ ꯑꯅꯥꯕ ꯍꯦꯟꯖꯤꯜꯂꯦ ꯍꯥꯏꯕ꯭ꯔꯥ?" "ꯍꯣꯏꯅꯦ, ꯅꯪꯕꯨ ꯄꯥꯎꯒ ꯑꯝꯇ ꯇꯥꯗ꯭ꯔꯣ? ꯉꯔꯥꯡ ꯃꯥꯅ ꯃꯌꯨꯝ ꯍꯟꯖꯤꯟꯕꯗ ꯁꯤꯗꯣꯏ ꯇꯧ ꯂꯩꯔꯝꯃꯦꯌꯦ꯫ ꯁꯤꯒꯦ ꯍꯥꯏꯔꯗꯤ ꯀꯣꯛ ꯍꯦꯛ ꯁꯤꯈꯤꯗꯕ꯫ ꯃꯣꯏꯒꯨꯝꯕꯁꯤ ꯌꯥꯝ ꯐꯠꯇ꯭ꯔꯤꯁꯦ꯫ ꯁꯤꯔꯝꯗꯥꯏ ꯐꯥꯎ ꯃꯃꯧ ꯑꯣꯠꯂꯤꯕꯅꯤ ꯃꯣꯏꯒꯤꯗꯣ꯫ ꯑꯗꯨ ꯇꯅꯧꯕꯤ, ꯅꯪꯒꯤ ꯅꯅꯦꯝꯗꯨꯗꯤ ꯀꯝꯗꯧꯏ? ꯌꯥꯝ ꯉꯥꯡꯖꯩ ꯍꯥꯏꯅ ꯇꯥꯏꯗ ꯑꯩꯕꯣ꯫ ꯅꯆꯟꯅꯨꯄꯤꯅꯦꯅ ꯂꯩꯁꯥꯕꯤ ꯑꯃ ꯂꯩꯔꯤꯗꯨꯅ ꯀꯔꯝ ꯀꯔꯝ ꯂꯣꯏꯅꯔꯤ? ꯕꯦꯝꯃ, ꯑꯩꯒꯤ ꯋꯥꯗꯤ ꯃꯤꯅꯗꯤ ꯉꯝꯍꯟꯒꯅꯨ ꯍꯥꯏꯁꯦ ꯂꯩꯔꯦꯍꯦ꯫" "ꯍꯣ, ꯑꯗꯨꯒꯤꯗꯤ ꯇꯣꯉꯥꯟꯅ ꯆꯥꯔꯦ꯫ ꯑꯗꯨꯅ ꯍꯧꯖꯤꯛꯇꯤ ꯑꯩꯅ ꯇꯧꯅꯤꯡ ꯇꯧꯅꯤꯡꯕ ꯀꯨꯁꯤꯅꯤ꯫ ꯏꯄꯨꯔꯣꯏꯕ ꯍꯥꯏꯔꯦ, ꯑꯩꯅ ꯍꯥꯏꯈ꯭ꯔꯗꯤ ꯂꯣꯏꯔꯦ꯫ ꯃꯣꯏꯅ ꯉꯥꯡꯉꯦꯅ ꯀꯩꯗꯧꯅꯤ? ꯍꯧꯖꯤꯛꯇꯤ ꯉꯥꯡꯕ ꯍꯧꯗ ꯍꯧꯔꯛꯂꯒ ꯃꯆꯥꯅꯨꯄꯥꯗ ꯏꯟꯁꯤꯜꯂꯒ ꯌꯨꯝ ꯇꯣꯉꯥꯟꯅ ꯀꯣꯛ ꯁꯥꯗꯣꯛꯂꯒ ꯂꯩꯕꯤꯈ꯭ꯔ ꯂꯣꯏꯔꯦ꯫" ꯕꯤꯅꯥꯅ, "ꯍꯩꯃ, ꯍꯩꯃ, ꯌꯥꯝ ꯉꯝꯃꯦ ꯃꯤ, ꯌꯨꯝ ꯇꯣꯉꯥꯟꯅ ꯁꯥꯕ ꯀꯥꯏꯅꯒ ꯊꯣꯛ ꯍꯦꯛꯇꯒ ꯍꯥꯏꯌꯦꯕ꯫ ꯑꯣ ꯇꯅꯧꯕꯤ ꯏꯕꯦꯝꯃ, ꯅꯣꯏꯒꯤ ꯅꯔꯥꯏꯕꯛꯁꯦ ꯑꯣꯟꯊꯣꯛꯅꯁꯨ ꯐꯈ꯭ꯔꯦꯗꯀꯣ, ꯑꯣꯟꯊꯣꯛꯅ ꯀꯜꯂꯛꯆꯈ꯭ꯔꯦ ꯍꯥꯏꯕ ꯑꯩꯗꯤ꯫" "ꯍꯣ, ꯁꯤꯅꯦ ꯅꯨꯄꯥ ꯑꯐꯕꯗ ꯂꯩꯕ ꯍꯥꯏꯁꯦ꯫ ꯑꯗꯨꯕꯨꯅꯦ, ꯑꯃꯨꯛ ꯑꯃꯨꯛꯇꯤ ꯌꯥꯝ ꯁꯥꯎꯅꯤꯡꯕꯒ ꯌꯥꯎꯈ꯭ꯔ ꯄꯣꯠꯅꯤꯗ꯫ ꯃꯃꯥꯗꯨꯒꯤ ꯃꯆꯥꯅꯤ ꯍꯥꯏꯕꯗ ꯆꯞ ꯆꯥꯏ꯫ ꯇꯣꯉꯥꯟ ꯆꯥꯔꯁꯤ ꯐꯥꯎꯕ ꯌꯨꯝꯗꯨꯗ ꯄꯨꯟꯅ ꯂꯩꯔꯕꯅꯤꯅ ꯊꯕꯛ ꯑꯃ ꯇꯧꯕꯗ ꯃꯃꯥꯒꯤ ꯌꯥꯀꯥ ꯌꯦꯡꯂꯒ ꯆꯠꯂꯤ ꯍꯥꯏꯕ꯫ ꯑꯗꯨꯒ ꯏꯅꯦꯝ ꯁꯥꯕꯤ ꯅꯤꯉꯣꯜ ꯑꯃ ꯂꯩꯔꯤꯗꯨꯒ ꯑꯩꯗꯤ ꯅꯨꯡꯁꯤꯗꯕꯅ ꯏꯃꯨꯡꯒꯤ ꯊꯕꯛꯁꯦ ꯃꯥꯇꯅ ꯇꯧꯔꯒ ꯂꯩꯔꯦ ꯍꯥꯏꯗꯅ ꯃꯃꯥ ꯏꯕꯦꯝꯃꯗꯨꯗ ꯉꯥꯡꯕꯒ ꯂꯥꯎꯕꯒ ꯍꯥꯏꯕꯒ ꯇꯧꯔꯛꯀꯅꯤ꯫ ꯃꯗꯨꯗꯒꯤ ꯑꯃꯨꯛ ꯑꯩꯒꯤ ꯅꯨꯄꯥꯁꯤꯅ ꯑꯩꯉꯣꯟꯗ ꯉꯥꯡꯕ ꯆꯩꯕ ꯍꯧꯔꯛꯑꯅꯤ꯫ ꯑꯗꯨꯅ ꯑꯩ ꯃꯣꯏ ꯃꯃꯥ ꯃꯆꯥꯗꯣ ꯎꯕꯗ ꯈꯣꯏꯗꯧꯁꯤ ꯕꯤꯔꯤ ꯕꯤꯔꯤ ꯍꯦꯛ ꯊꯤꯠꯂꯤ꯫ ꯑꯗꯨꯅ ꯌꯨꯝꯗꯒ ꯑꯝꯇ ꯂꯩꯅꯤꯡꯗꯦꯕ꯫" ꯕꯤꯅꯥꯅ, "ꯍꯣ, ꯑꯗꯨ ꯑꯣꯏꯔꯒꯅ ꯋꯥꯈꯜ ꯄꯣꯊꯥꯅꯅꯕ ꯅꯆꯦ ꯑꯩꯅ ꯄꯣꯔꯝ ꯑꯃ ꯌꯥꯠꯂꯛꯑꯣ ꯍꯥꯏꯕ꯭ꯔꯣ ꯏꯅꯥꯎꯒꯤ?" "ꯀꯔꯤ ꯄꯣꯔꯝꯅꯣ ꯍꯥꯏꯔꯤꯁꯤꯕꯣ? ꯅꯠꯇꯦ, ꯀꯔꯤ ꯀꯔꯤ ꯊꯕꯛꯀ ꯇꯧꯑꯣ ꯍꯥꯏꯔꯛꯇꯣꯏꯅꯣꯕ?" "ꯑꯇꯩ ꯅꯠꯇꯦꯁꯦ, ꯅꯪꯅ ꯋꯥꯈꯜ ꯏꯪꯗꯦ ꯍꯥꯏꯕꯗꯨꯗ ꯏꯆꯦꯅ ꯏꯆꯝ ꯆꯝꯅ ꯍꯥꯏꯕꯅꯤ꯫ ꯅꯪꯅ ꯑꯃꯨꯛ ꯂꯥꯟꯅꯗꯤ ꯂꯧꯒꯅꯨꯀꯣ꯫ ꯑꯩꯗꯤ ꯏꯅꯥꯎꯕꯨ ꯋꯥꯍꯟꯅꯤꯡꯗꯗꯅ ꯁꯨꯝ ꯍꯥꯏꯕꯅꯤꯀꯣ꯫" "ꯍꯣꯏꯕ, ꯑꯗꯨꯕꯨ ꯀꯔꯤ ꯋꯥꯅꯣ ꯍꯥꯏꯕ?" "ꯑꯇꯩ ꯅꯠꯇꯦꯁꯦ, ꯑꯩꯈꯣꯏ ꯏꯄꯥꯝꯂꯣꯝꯗꯒꯤ ꯇꯥꯗ ꯑꯃ ꯂꯩꯌꯦ꯫ ꯁꯦꯜꯒꯁꯤꯅ ꯑꯣꯟꯊꯣꯛꯅ ꯄꯥꯏꯈ꯭ꯔꯕ ꯄꯣꯠꯅꯤ꯫ ꯁꯪꯒꯒ ꯆꯥꯎꯈ꯭ꯔꯕ꯫ ꯑꯗꯣ ꯅꯪꯁꯨ ꯃꯥꯒ ꯂꯣꯏꯅꯔꯒ ꯌꯦꯡꯉꯣ꯫ ꯇꯤꯟꯅꯕꯒ ꯌꯥꯝ ꯅꯨꯡꯉꯥꯏꯈ꯭ꯔ ꯄꯣꯠꯅꯤ ꯏꯕꯦꯝꯃ꯫ ꯃꯊꯪꯒꯤ ꯄ꯭ꯔꯙꯥꯟ ꯂꯦꯝꯅꯤ ꯀꯥꯏꯅ ꯍꯥꯏꯕꯅꯤ꯫ ꯑꯗꯨꯅ ꯃꯣꯏꯒꯨꯝꯕꯁꯤꯒꯕꯨ ꯂꯣꯏꯅꯔꯕꯗꯤ ꯅꯣꯏ ꯊꯣꯏꯕꯒꯤꯁꯨ ꯀꯔꯤ ꯀꯔꯤꯅꯣ ꯋꯥꯅꯣꯝ ꯊꯧꯅꯣꯝ ꯇꯧꯍꯧꯕ ꯌꯥꯏꯗꯅ, ꯊꯕꯛ ꯁꯨꯔꯒ ꯁꯨꯝ ꯁꯦꯜ ꯇꯥꯜꯂꯤꯅꯦꯗꯅ ꯑꯗꯨꯝ ꯇꯧꯔꯒ ꯂꯩꯗꯧ ꯁꯔꯨꯛꯄꯨꯗꯤ꯫" ꯊꯣꯏꯅꯨꯅ, "ꯅꯠꯇꯦ, ꯅꯪꯅ ꯍꯥꯏꯁꯤꯕꯨ ꯇꯥ ꯂꯥꯛꯄꯕꯨꯔꯣ? ꯍꯩꯃꯥ, ꯑꯗꯨꯗꯤ ꯌꯥꯝ ꯐꯩ ꯀꯩꯅꯣ꯫ ꯇꯅꯧꯕꯤ ꯏꯕꯦꯝꯃ, ꯕꯤꯅꯥꯅ ꯍꯥꯏꯁꯤ ꯌꯥꯝ ꯐꯕꯅꯤ꯫ ꯃꯕꯨꯛ ꯃꯄꯥꯎꯒ ꯐꯈ꯭ꯔꯕ꯫ ꯁꯤ, ꯁꯤ, ꯅꯪꯅ ꯋꯥꯠꯂꯤ ꯍꯥꯏꯔꯤꯈꯩ ꯑꯔꯩ ꯂꯩꯇ ꯍꯪꯅꯕ ꯋꯥ ꯊꯣꯛꯈ꯭ꯔꯕ ꯖꯥꯠꯅꯤꯀꯣ꯫" "ꯍꯥꯏꯔꯤꯁꯤꯕꯨ ꯅꯠꯇꯦ ꯊꯣꯏꯅꯨ, ꯅꯪꯅꯁꯨ ꯈꯪꯕ꯭ꯔꯣ ꯏꯆꯦ ꯕꯤꯅꯥꯅ ꯍꯥꯏꯔꯤꯃꯤꯁꯤꯕꯣ?" "ꯍꯣ, ꯈꯪꯕꯅꯦ, ꯈꯪꯕꯅꯦ꯫ ꯑꯩꯒ ꯊꯕꯛ ꯆꯠꯃꯤꯟꯅꯕꯗ ꯃꯥꯒꯁꯨ ꯊꯦꯡꯅꯕꯗꯒꯤ ꯑꯗꯨꯝ ꯈꯪꯅꯈ꯭ꯔꯕꯅꯤ꯫ ꯑꯗꯨꯕꯨ ꯑꯩꯗꯤ ꯊꯕꯛ ꯏꯪꯈꯥꯡ ꯆꯠꯄꯗ ꯄꯨꯟꯗꯅ ꯊꯦꯡꯅꯕꯅꯦꯁꯨ ꯅꯠꯇꯦ꯫ ꯅꯠꯇꯦ, ꯀꯃꯥꯏꯅ ꯈꯪꯅꯔꯣꯏꯗꯣꯏꯅꯣ ꯍꯥꯏꯕ?" "ꯍꯣ, ꯑꯗꯨꯒꯤꯗꯤꯅꯦ, ꯀꯩꯝ ꯈꯜꯂꯨꯅꯨꯁꯦ꯫ ꯑꯩꯅ ꯐꯅꯕ ꯂꯣꯏꯅ ꯁꯤꯟꯒꯦ꯫ ꯅꯣꯡꯃ ꯆꯥꯛ ꯆꯔꯥ ꯑꯃ ꯆꯥꯁꯤ ꯍꯥꯏꯔꯒ ꯀꯣꯛ ꯈꯪꯅꯕꯁꯨ ꯉꯥꯏꯗꯅ꯫ ꯄꯪꯒꯅꯨ ꯏꯕꯦꯝꯃ꯫ ꯀꯥꯟꯅꯕ ꯂꯧꯍꯧꯁꯦ꯫ ꯃꯣꯏꯒꯨꯝꯕ ꯃꯤꯁꯤꯗꯤ ꯂꯦꯝꯅ ꯃꯥꯡꯍꯟꯕ ꯌꯥꯕ ꯅꯠꯇꯦ, ꯈꯪꯂꯕ꯭ꯔꯣ?" ꯅꯣꯡꯃꯒꯤ ꯅꯨꯃꯤꯠꯅꯤ꯫ ꯊꯕꯥꯁꯥꯎꯅ, "ꯅꯠꯇꯦ, ꯑꯩꯒꯤ ꯏꯃꯨꯡꯁꯤꯕꯨ ꯑꯍꯜ ꯂꯃꯟ ꯄꯥꯟꯗꯕ, ꯄꯪꯆꯠꯇ ꯆꯠꯄ, ꯄꯪ ꯄꯪꯆꯥ ꯆꯥ, ꯄꯪꯊꯛ ꯊꯛ ꯇꯧꯔꯒ ꯅꯤꯇꯤ ꯅꯤꯌꯣꯝ ꯅꯥꯏꯗꯕ ꯏꯃꯨꯡꯅꯤ ꯈꯜꯂꯨꯔꯕ꯭ꯔꯣ? ꯍꯩ ꯃꯧ, ꯇꯥꯕ꯭ꯔꯥ ꯅꯪ? ꯌꯥꯝ ꯊꯨꯅ ꯃꯄꯥꯟꯁꯤ ꯊꯣꯛꯂꯛꯎ ꯂꯥꯎ, ꯂꯥꯛꯑꯣ꯫ ꯍꯣ, ꯀꯔꯤꯅꯣ? ꯅꯨꯡꯇꯤ ꯅꯨꯃꯤꯠ ꯈꯨꯗꯤꯡꯒꯤ ꯃꯤ ꯆꯤꯛꯅꯗ꯭ꯔꯗꯤ ꯂꯩꯕ ꯍꯩꯅꯕꯤꯗ꯭ꯔꯕ꯭ꯔꯣ? ꯆꯤꯛꯅꯒꯦ ꯍꯥꯏꯔꯕꯗꯤ ꯀꯗꯥꯏꯗꯅꯣ ꯑꯃ ꯆꯤꯛꯅꯕ ꯌꯥꯕ ꯃꯐꯝꯗ ꯍꯨꯏ ꯑꯉꯥꯎꯕꯗꯧꯅ ꯃꯅꯝ ꯆꯨꯆꯨꯠ ꯅꯝꯗꯅ ꯊꯤꯕꯤꯔꯨꯔꯣ꯫ ꯑꯩꯈꯣꯏꯗꯤ ꯅꯣꯏꯒꯨꯝꯕ ꯍꯨꯏꯃꯛꯇꯤ ꯅꯠꯆꯗꯕꯅꯤꯅ ꯆꯤꯛꯅꯕꯒꯤ ꯊꯕꯛꯁꯦ ꯀꯌꯥ ꯍꯩꯅꯖꯗꯦ꯫ ꯍꯩ ꯃꯧ ꯇꯧꯉꯝꯕꯤ! ꯅꯧꯁꯨ ꯅꯧꯗꯅ ꯇꯅꯧꯕꯤ! ꯅꯪ ꯅꯆꯤꯟꯗ ꯊꯨꯒꯥꯏꯕꯤꯌꯨ ꯍꯥꯏꯕ꯭ꯔꯣ? ꯍꯥ? ꯏꯅꯦꯝꯁꯤꯅ ꯁꯥꯎꯔꯤꯕꯁꯤ, ꯍꯥꯏꯔꯤꯕꯁꯤ ꯀꯔꯤꯅꯣ ꯀꯗꯥꯏꯅꯣꯗꯤ ꯍꯥꯏꯗꯅ? ꯍꯟꯊꯒꯦ ꯈꯟꯗꯦꯅꯦꯍꯦ, ꯃꯆꯤꯟꯁꯦ, ꯃꯆꯤꯟ ꯑꯇꯨꯝꯕꯁꯤ ꯀꯥꯊꯣꯛꯇꯅ ꯈꯨꯝꯍꯧꯅꯕ ꯍꯥꯟꯅ ꯍꯣꯠꯅꯗꯅ ꯂꯩꯕ꯫ ꯅꯪꯕꯨ ꯀꯔꯝꯕ ꯃꯧꯅꯣ? ꯅꯪꯒꯨꯝꯕꯁꯤꯗꯤ ꯏꯃꯥꯅ ꯄꯣꯛꯄꯗꯒꯤ ꯊꯦꯡꯅꯖꯔꯛꯇ꯭ꯔꯤꯅꯦ꯫ ꯅꯣꯡ ꯑꯃ ꯉꯥꯟꯕꯗꯒꯤ ꯅꯨꯃꯤꯠ ꯇꯥꯕ ꯐꯥꯎꯕ ꯌꯨꯝꯒꯤ ꯃꯈꯥꯗ ꯂꯩꯅꯤ ꯈꯪꯗꯕ, ꯅꯣꯡꯃꯇ ꯃꯧ ꯑꯃ ꯑꯣꯏꯕꯒꯤ ꯙꯨꯞ ꯊꯥꯎꯃꯩ ꯑꯃ ꯊꯥꯒꯅꯤ ꯍꯥꯏꯕꯁꯨ ꯈꯪꯗꯦ꯫ ꯍꯣꯏ ꯏꯕꯦꯝꯃ, ꯅꯪꯅ ꯂꯩꯀꯥꯏ ꯆꯠ ꯆꯠꯇꯅ ꯅꯅꯦꯝ ꯑꯩꯕꯨ ꯏꯃꯨꯡꯁꯤꯕꯨ ꯂꯩꯀꯥꯏꯗ ꯌꯣꯜꯂꯤꯕꯗꯣ ꯀꯌꯥ ꯁꯤꯜꯂꯛꯀꯦ? ꯃꯧ ꯆꯟꯅꯗꯕꯤꯁꯤꯒꯤ ꯏꯆꯥ ꯅꯨꯄꯥꯁꯤꯅ ꯅꯣꯡꯉꯥꯟꯕꯗꯒꯤ ꯊꯕꯛ ꯁꯨꯕ ꯆꯠꯇꯅ ꯂꯩꯔꯦ꯫ ꯑꯗꯨꯒ ꯅꯪꯅ ꯂꯩꯀꯥꯏ ꯀꯣꯏ ꯀꯣꯏꯗꯅ ꯅꯨꯡꯉꯥꯏꯔꯦꯅꯦ꯫ ꯅꯪ ꯂꯧꯔꯨꯗꯅ ꯑꯩꯒꯤ ꯏꯆꯥꯁꯤꯁꯨ ꯃꯥꯡꯉꯕꯅꯦ, ꯃꯥꯡꯉꯕ꯫ ꯐꯃꯨꯡ ꯐꯪꯅꯨꯡꯅꯤ, ꯆꯥꯛꯈꯨꯝꯅꯤ ꯍꯥꯏꯕꯒꯤ ꯃꯊꯣꯡ ꯅꯥꯏꯗꯕꯤ, ꯂꯨꯈꯥꯛ ꯆꯒꯨꯝ ꯅꯝꯁꯤꯟ ꯅꯝꯁꯤꯟꯗꯅ ꯏꯆꯥꯁꯦ ꯃꯤꯃꯥꯡꯗ ꯊꯣꯛꯄꯗꯤ ꯏꯆꯥꯁꯦ ꯃꯉꯥꯜ ꯂꯩꯇ꯭ꯔꯦ, ꯑꯅꯝ ꯑꯍꯥ ꯆꯨꯔꯦ꯫ ꯍꯣ, ꯑꯩꯒꯤ ꯉꯝꯅ ꯉꯝꯅꯕ ꯌꯨꯝ ꯄꯥꯟꯖꯕꯁꯤꯗ ꯅꯊꯧ ꯂꯩꯇꯕꯒꯨꯝ ꯏꯃꯥꯅ ꯌꯥꯝ ꯌꯦꯡꯁꯤꯟꯕꯤꯌꯣ ꯍꯥꯏꯗꯦ꯫ ꯊꯕꯛ ꯑꯝꯇ ꯂꯩꯇꯕ꯭ꯔꯣ? ꯂꯩꯇ꯭ꯔꯒ ꯊꯕꯛ ꯄꯤꯒꯦ꯫ ꯑꯩꯒꯤ ꯐꯅꯦꯛ ꯐꯤ ꯑꯃꯣꯠꯄ ꯁꯨꯗꯕ ꯌꯥꯝ ꯂꯩꯌꯦ, ꯑꯗꯨ ꯈꯔ ꯁꯨꯗꯣꯛꯀꯦꯔꯣ? ꯑꯩ ꯄꯨꯊꯣꯛꯆꯔꯛꯀꯦꯗꯣ꯫ ꯑꯗꯨꯒ ꯑꯃꯅ ꯑꯩꯒꯤ ꯆꯥꯛꯈꯨꯝ, ꯑꯩꯒꯤ ꯀꯨꯁꯤ, ꯂꯨꯈꯥꯛ ꯅꯝꯅꯤꯡꯉꯦ ꯅꯝꯒꯅꯤ, ꯁꯥ ꯊꯣꯡꯅꯤꯡꯉꯦ ꯊꯣꯡꯒꯅꯤ꯫ ꯌꯥꯝ ꯌꯦꯡꯁꯤꯟꯕꯤꯌꯣ ꯍꯥꯏꯗꯦ꯫ ꯅꯣꯏꯒꯤ ꯆꯥꯛꯈꯨꯝꯗ ꯇꯧꯕ ꯅꯠꯇꯤꯌꯦ꯫ ꯍꯣ, ꯆꯥꯛꯈꯨꯝ ꯇꯣꯉꯥꯜꯂꯕꯅꯦ, ꯇꯣꯉꯥꯜꯂꯕ꯫ ꯑꯗꯨꯅ ꯃꯤꯅ ꯇꯧꯕ ꯊꯕꯛꯇ ꯅꯊꯧꯗꯤ ꯅꯠꯇꯅ ꯌꯥꯝ ꯌꯦꯡꯁꯤꯟꯕꯤꯔꯛꯀꯅꯨ꯫ ꯃꯁꯤ ꯀꯌꯥꯗ ꯎꯁꯤꯠꯇ꯭ꯔꯤꯕꯅꯣ ꯌꯦꯡꯉꯨꯅꯦ ꯃꯁꯦ꯫ ꯍꯩ ꯃꯧ, ꯃꯧ ꯍꯣꯒꯥꯏꯕꯤ, ꯌꯨꯝꯕꯥꯟ ꯈꯣꯏꯕꯥꯟ ꯃꯊꯣꯡ ꯅꯥꯏꯗꯕꯤ, ꯅꯪꯒꯤ ꯑꯗꯨꯒꯨꯝꯕ ꯒꯥꯠ ꯄꯥꯠ ꯅꯥꯏꯗꯕ ꯂꯝꯆꯠꯇꯣ ꯅꯣꯏꯒꯤ ꯅꯄꯥꯝꯗꯨꯗꯒꯤ ꯅꯃꯥ ꯅꯄꯥꯅ ꯅꯌꯨꯝ ꯄꯥꯜꯂꯒ ꯑꯗꯨꯝꯅ ꯇꯧ ꯍꯥꯏꯗꯅ ꯇꯥꯛꯂꯛꯄ꯭ꯔꯅꯦꯍꯦ? ꯅꯪ ꯍꯥꯛꯇꯛꯇ ꯁꯥꯒꯩ ꯖꯥꯠ ꯇꯥꯔꯦ꯫ ꯅꯥꯏꯇꯣꯝ ꯌꯥꯎꯖꯕ ꯏꯆꯥꯁꯦ ꯃꯥꯡꯉꯦ꯫ ꯉꯁꯥꯏꯗꯒꯤ ꯃꯅꯝꯃꯒ ꯃꯃꯥꯒꯅ ꯂꯥꯎꯅꯔꯤꯕꯗꯨ ꯁꯪꯒꯣꯏꯗ ꯐꯤ ꯁꯥꯗꯨꯅ ꯂꯩꯔꯝꯕ ꯀꯦꯕꯤꯅꯁꯨ ꯇꯥꯔꯤꯕꯅꯤ꯫ ꯑꯗꯨꯅ ꯃꯃꯥꯕꯨ ꯈꯥꯝꯖꯤꯟꯕ ꯆꯪꯂꯛꯏ꯫ "ꯑꯁ ꯏꯃꯥ, ꯌꯥꯔꯦꯕ, ꯁꯦ ꯇꯣ꯫ ꯌꯨꯝꯊꯪꯅꯕꯒ ꯂꯣꯏꯅ ꯇꯥꯔꯦ꯫ ꯃꯤꯒꯤ ꯃꯃꯥꯡꯗ ꯏꯀꯥꯏꯖꯩꯌꯦ꯫ ꯋꯥꯈꯜ ꯇꯥꯗꯧ ꯃꯤꯅ ꯇꯥꯗ꯭ꯔꯒꯕꯨ ꯀꯩ ꯎꯄꯥꯏ ꯂꯩꯒꯦ? ꯑꯩꯅ ꯉꯥꯡꯒꯅꯨ, ꯑꯣꯟꯁꯤꯟꯅꯔꯨꯅꯨꯅ ꯍꯥꯏꯕꯁꯦ ꯏꯃꯥꯁꯨ ꯂꯧꯕ ꯀꯧꯕ ꯂꯩꯇꯦꯕ꯫ ꯏꯃꯥꯅ ꯉꯁꯥꯏꯗꯒꯤ ꯉꯥꯡꯉꯤꯗꯣ ꯀꯩꯝ ꯀꯥꯟꯅꯔꯣꯏ꯫ ꯍꯦꯟꯅ ꯍꯨ ꯄꯥꯞ ꯑꯣꯏꯅꯕꯅꯤ꯫ ꯃꯤꯅ ꯋꯥꯈꯜ ꯇꯥꯔꯣꯏꯅ ꯇꯥꯗ꯭ꯔꯕ, ꯐꯔꯔꯣꯏ ꯌꯥꯎꯅ ꯐꯗ꯭ꯔꯕꯗ, ꯏꯃꯥ ꯅꯪꯅ ꯍꯥꯏꯔꯤ ꯃꯌꯥꯝꯗꯣ, ꯗꯣꯂꯥꯏꯇꯣꯝꯕꯤꯒꯤꯗꯃꯛ ꯋꯥꯏꯀꯨꯞꯄꯨꯕꯤꯅ ꯋꯥꯏ ꯍꯥꯏꯕꯗꯣ ꯇꯥꯔꯒ ꯇꯣꯛꯀꯅꯤ, ꯀꯔꯤꯁꯨ ꯀꯥꯟꯅꯔꯣꯏ꯫ ꯍꯦ ꯑꯉꯥꯡ, ꯑꯉꯥꯡ ꯃꯤꯉꯝꯕꯤ, ꯅꯪꯅ ꯄ꯭ꯔꯃꯥꯟꯋꯣ ꯄꯟꯊꯩꯋꯣ ꯇꯧꯗꯅ ꯉꯥꯡꯂꯤ ꯆꯩ ꯃꯌꯥꯝꯗꯣ ꯀꯅꯥꯗꯅꯣ ꯍꯥ? ꯏꯁ, ꯋꯥ ꯉꯥꯡꯕ ꯀꯥꯗꯤ ꯌꯥꯝ ꯍꯩꯔꯦꯗ꯫ ꯑꯗꯨꯕꯨꯗꯤ ꯅꯌꯨꯝ ꯄꯥꯟꯕ ꯈꯪꯗꯈꯩ ꯈꯨꯃꯨ ꯊꯣꯛꯇꯅ ꯂꯩꯔꯕꯅꯤꯅ ꯀꯥꯏꯗꯒꯤ ꯀꯅꯥꯗ ꯀꯔꯤ ꯍꯥꯏꯁꯤꯒꯦ, ꯀꯔꯤ ꯇꯧꯁꯤꯒꯦꯅ ꯃꯤꯔꯨ ꯑꯣꯏꯗꯅ ꯆꯛ ꯆꯛ ꯊꯤꯟꯗꯅ ꯂꯩꯔꯦꯗꯣ꯫ ꯍꯣꯏ ꯏꯕꯦꯝꯃ, ꯅꯤꯉꯣꯜ ꯍꯣꯒꯥꯏꯕꯤ ꯑꯣꯏꯔꯒ ꯂꯩꯗꯧ ꯁꯔꯨꯛꯄꯨꯗꯤꯅꯦ, ꯅꯌꯨꯝ ꯀꯣꯛ ꯄꯥꯟꯊꯣꯛꯑꯣ꯫ ꯅꯨꯄꯥ ꯂꯩꯇ꯭ꯔꯁꯨ ꯑꯩ ꯑꯃ ꯄꯤꯕꯤꯒꯦ꯫ ꯏꯅꯝꯃ, ꯃꯤꯁꯦ ꯈꯔ ꯈꯔꯁꯨ ꯎꯁꯤꯠꯅꯁꯤ꯫ ꯏꯃꯨꯡꯁꯤꯗ ꯏꯅꯝꯃꯅ ꯀꯨꯁꯤ ꯔꯥꯁꯤ ꯇꯧꯗꯅ, ꯂꯩꯀꯥꯏ ꯃꯃꯥꯡꯗ ꯌꯣꯟꯕꯗꯒꯤ ꯍꯦꯟꯗꯣꯛꯇꯅ, ꯏꯃꯨꯡꯁꯤꯗ ꯂꯩꯔꯤꯕ ꯃꯤ ꯈꯨꯗꯤꯡꯃꯛ ꯇꯨꯃꯤꯠ ꯀꯥꯡꯒꯨꯝ ꯎꯕꯗꯤ ꯇꯧꯕꯤꯒꯅꯨ꯫ ꯑꯗꯨꯒ ꯑꯩꯅ ꯌꯨꯝ ꯄꯥꯟꯗꯅ ꯂꯩꯕꯗ ꯏꯅꯝꯃꯅ ꯌꯥꯝ ꯆꯥꯛꯏ ꯋꯥ ꯑꯣꯏꯔꯦ꯫ ꯏꯁ, ꯅꯨꯄꯥ ꯄꯤꯕꯤꯒꯦ ꯀꯥꯏꯅꯒ꯫ ꯅꯪꯗꯤ ꯅꯨꯄꯥ ꯌꯥꯝꯅ ꯃꯔꯥꯡ ꯀꯥꯏꯕ ꯅꯨꯄꯥ ꯀꯔꯕꯥꯔ ꯇꯧꯕꯤ ꯑꯣꯏꯕꯤꯔꯕ꯭ꯔꯣ? ꯁꯛꯇꯥꯁꯤꯒ ꯑꯣꯏꯕ ꯑꯣꯏꯔꯝꯅꯤ꯫ ꯑꯦ, ꯅꯪ ꯉꯥꯏꯈꯣ꯫ ꯅꯪꯒꯨꯝꯕꯅ ꯑꯩꯒꯤ ꯃꯊꯛꯇ ꯍꯪꯒꯠꯅ ꯋꯥ ꯉꯥꯡꯕ ꯌꯥꯕ꯭ꯔꯥ? ꯍꯥ? ꯑꯗꯨꯗꯤ ꯅꯪ ꯈꯪꯕ꯭ꯔꯗꯣ? ꯃꯤ ꯎꯁꯤꯠꯇꯕ, ꯃꯁꯝꯁꯤ ꯈꯔ ꯌꯥꯝ ꯐꯣꯏꯗꯠꯀꯦ꯫ ꯅꯪ ꯈꯪꯕ꯭ꯔꯥ ꯅꯪ? ꯈꯪꯕ꯭ꯔꯗꯣ? ꯑꯁꯤ ꯍꯥꯏꯗꯨꯅ ꯆꯠꯈꯤꯒꯦ ꯇꯧꯔꯤꯕ ꯀꯦꯕꯤꯗ ꯆꯣꯡꯁꯤꯟꯗꯨꯅ ꯍꯦꯛꯇ ꯃꯁꯝꯗꯨ ꯐꯣꯏꯗꯠꯂꯤ꯫ ꯑꯃꯗꯨꯁꯨ ꯃꯤ ꯈꯔꯒ ꯄꯤꯛꯄꯒ ꯇꯅꯧꯕꯤ ꯃꯥꯅ ꯅꯝꯁꯤꯟꯗꯨꯅ ꯃꯁꯝꯕꯨ ꯐꯣꯏꯕꯋꯣ ꯍꯥꯏꯗꯠꯄꯋꯣ ꯇꯧꯕꯗꯨꯗ ꯅꯥꯔꯗꯨꯅ ꯂꯥꯎꯔꯛꯏ꯫ ꯑꯣ ꯏꯃꯥ, ꯑꯩ ꯁꯤꯔꯦ! ꯍꯤꯡꯆꯥꯕꯤ! ꯊꯥꯗꯣꯛꯑꯣ! ꯊꯥꯗꯣꯛꯑꯣ ꯍꯥꯏꯕꯅꯦ! ꯑꯩꯒꯤ ꯃꯁꯝꯁꯦ ꯍꯦꯛꯇ ꯐꯣꯏꯔꯦ ꯍꯥꯏꯕꯅꯤꯗ! ꯑꯗꯨꯗꯤ ꯅꯪꯁꯨ ꯅꯨꯡꯉꯥꯏꯕ꯭ꯔꯥ? ꯅꯪ ꯅꯕꯨꯛꯇꯨꯗ ꯈꯨꯠ ꯑꯅꯤ ꯆꯪꯗꯅ ꯈꯨꯆꯞꯄꯤꯅ ꯁꯤꯔꯒ ꯅꯪ ꯂꯩꯊꯠꯀꯦ꯫ ꯅꯨꯡꯉꯥꯏꯕ꯭ꯔꯥꯗꯣ? ꯅꯨꯡꯉꯥꯏꯕ꯭ꯔꯥ? ꯃꯁꯤ, ꯑꯗꯨꯗꯤ ꯑꯩꯒꯤ ꯈꯨꯠ ꯅꯥꯝꯃꯁꯤꯅ ꯑꯔꯤꯕꯤꯒꯤ ꯍꯩꯒꯠꯂꯕ ꯃꯃꯥꯏꯁꯤꯗ ꯈꯨꯖꯤꯟ ꯑꯁꯥꯡꯕꯁꯤꯅ ꯒ꯭ꯔꯣꯛ ꯒ꯭ꯔꯣꯛ ꯈꯣꯠꯇꯠꯀꯦ꯫ ꯅꯨꯡꯉꯥꯏꯕ꯭ꯔꯥ? ꯍꯣꯏ ꯃꯥ, ꯑꯩ ꯁꯤꯔꯦ꯫ ꯏꯃꯥ, ꯅꯪꯕꯨ ꯅꯃꯧ ꯀꯥꯂꯤꯒꯤ ꯍꯤꯡꯆꯥꯕ ꯊꯥꯡꯄꯥꯛ ꯄꯥꯏꯕ ꯃꯥꯟꯕꯤꯁꯤꯅ ꯃꯥꯏꯗꯒ ꯂꯣꯏ ꯈꯣꯠꯇꯠꯂꯦ꯫ ꯏ ꯊꯣꯛꯏꯁꯦ ꯎꯗꯕ꯭ꯔꯣ ꯅꯪꯕꯣ? ꯃꯁꯝꯁꯦ ꯄꯥꯏꯔꯒ ꯑꯝꯇ ꯆꯤꯡꯊꯣꯛꯑꯣꯃꯤ꯫ ꯍꯦ ꯃꯧ ꯍꯤꯡꯆꯥꯕꯤ, ꯅꯃꯤꯠ ꯇꯣꯡꯂꯥꯎ ꯂꯥꯎꯕꯗꯣ ꯁꯪꯗꯣꯛꯂꯒꯅꯦ, ꯍꯪꯉꯣꯏ ꯇꯣꯡꯁꯥꯡ ꯃꯥꯟꯕ ꯅꯈꯨꯠꯇꯨꯅꯒ ꯑꯩꯒꯤ ꯏꯆꯥꯒꯤ ꯃꯃꯥꯏ ꯉꯥꯡꯁꯪ ꯉꯥꯡꯕ, ꯍꯩꯒꯥꯏ ꯕꯨꯞ ꯕꯨꯞ ꯂꯥꯎꯕ ꯃꯥꯟꯕ, ꯊꯣꯠ ꯊꯣꯠ ꯂꯥꯎꯕ ꯏꯆꯥꯁꯤꯗ ꯆꯣꯡꯁꯤꯟꯗꯅ ꯃꯃꯥꯏꯗ ꯈꯣꯠꯂꯤꯕꯗꯨ ꯊꯥꯗꯣꯛꯎꯅꯦ, ꯊꯥꯗꯣꯛꯑꯣ ꯍꯥꯏ꯫ ꯁꯣꯝꯗꯁꯨ ꯃꯁꯝ ꯐꯣꯏꯔꯤꯕ, ꯃꯁꯝ ꯐꯣꯏꯔꯤꯕ ꯈꯨꯠꯁꯦ ꯊꯥꯗꯣꯛꯎꯅꯦ, ꯊꯥꯗꯣꯛꯑꯣ꯫ ꯅꯪ ꯌꯥꯗ꯭ꯔꯦ꯫ ꯑꯗꯨꯗꯤ ꯅꯪꯁꯨ ꯑꯩꯅ ꯅꯁꯝꯁꯦ ꯈꯨꯠ ꯈꯨꯗꯥꯡ ꯌꯦꯠꯂꯒ ꯍꯥꯏꯗꯠꯄ ꯇꯥꯔꯦꯗꯅ꯫ ꯍꯩ, ꯈꯪꯕ꯭ꯔꯥ ꯅꯪꯁꯨ? ꯍꯦ ꯊꯤꯅꯨꯕꯤ ꯍꯅꯨꯕꯤ, ꯑꯈꯣꯏꯕꯤ, ꯅꯪꯅꯁꯨ ꯑꯩꯒꯤ ꯁꯝꯒ ꯐꯣꯏ ꯁꯥꯗꯅ, ꯑꯗꯨꯗꯤ ꯅꯆꯥꯅꯨꯄꯤꯒ ꯂꯥꯏꯔꯤ, ꯅꯪ ꯍꯥꯟꯅ ꯅꯩꯈꯥꯏꯒꯦ꯫ ꯂꯥꯎꯅꯦ, ꯂꯥꯎꯅꯦ, ꯑꯩꯒꯤ ꯆꯍꯤ ꯆꯨꯞꯄ ꯌꯣꯡꯈꯝꯒꯤ ꯇꯦꯟ ꯄꯥꯏꯔꯛꯄ ꯈꯨꯕꯥꯛ ꯍꯩ ꯍꯩ ꯂꯥꯎꯕꯁꯤꯗ, ꯅꯅꯥꯇꯣꯟ ꯆꯤꯡ ꯃꯥꯟꯕꯗꯨꯒꯅꯦ, ꯅꯃꯤꯠ ꯇꯣꯡꯂꯥꯎ ꯂꯥꯎꯕꯗꯨꯒ ꯆꯣꯡꯊꯣꯛꯄ ꯃꯈꯩ ꯅꯅꯥ ꯍꯨꯝꯗꯨꯗ ꯍꯥꯏꯖꯤꯟꯗꯅ ꯊꯥꯒꯦ꯫ ꯂꯥꯎ, ꯂꯥꯎ, ꯂꯥꯎ꯫ ꯍꯩ ꯍꯥ, ꯂꯥꯎꯅꯦ, ꯂꯥꯎꯅꯦ꯫ ꯊꯤꯅꯨꯕꯤ, ꯁꯦꯔ ꯐꯂꯥ ꯁꯦꯒꯥꯏꯕ ꯃꯥꯟꯕꯤ, ꯅꯪꯅ ꯅꯁꯛ ꯀꯌꯥꯝ ꯐꯖꯕꯅꯦꯅ ꯉꯁꯤꯗꯤ ꯍꯩꯕꯤ ꯑꯈꯣꯏꯕꯤ ꯃꯥꯟꯕ ꯊꯤꯅꯨꯕꯤ ꯅꯪ ꯅꯊ꯭ꯋꯥꯏ ꯂꯧꯕ ꯇꯥꯔꯦꯗꯅ꯫ ꯑꯩꯁꯨ ꯊꯥꯊꯥꯒꯤ ꯇꯥꯅꯨꯕꯤꯗꯤ ꯅꯠꯇꯦ꯫ ꯍꯩ ꯍꯥ꯫ ꯑꯁꯤ ꯍꯥꯏꯔꯒ ꯃꯅꯦꯝꯒꯤ ꯃꯅꯥꯛꯇ ꯍꯦꯛꯇ ꯆꯣꯡꯁꯤꯜꯂꯤ꯫ ꯇꯥꯟꯖꯥꯗꯨꯗ ꯀꯦꯕꯤꯁꯨ ꯃꯀꯣꯛ ꯄꯥꯏꯗꯨꯅ ꯍꯧꯒꯠꯂꯛꯂꯒ, "ꯑꯌꯣ ꯃꯥ, ꯀꯣꯛ ꯁꯦ ꯀꯩꯅꯣꯝ ꯇꯧꯔꯦ꯫ ꯃꯁꯤꯒꯤ ꯃꯧ ꯊꯤꯃꯨꯔꯦꯟ ꯉꯥꯃꯨ ꯂꯥꯏꯅꯥ ꯄꯛꯄꯤ ꯃꯥꯟꯕꯤꯁꯦ, ꯃꯁꯤ ꯂꯋꯥꯏꯁꯦ ꯆꯣꯡꯈꯠꯂꯒ ꯑꯝꯇ ꯁꯨꯙꯔꯨꯒꯦ꯫ ꯑꯩ ꯌꯥꯝ ꯄꯦꯟꯗꯦꯕ, ꯑꯩ ꯃꯁꯤ ꯁꯨꯙꯒꯦꯅꯦꯍꯦ꯫" ꯑꯁꯤ ꯍꯥꯏꯔꯗꯨꯅ ꯍꯧꯒꯠꯂꯒ ꯇꯅꯧꯕꯤꯒꯤ ꯃꯀꯣꯛꯇꯨꯗ ꯆꯣꯡꯈꯠꯂꯒ ꯍꯦꯛꯇ ꯁꯨꯙꯔꯛꯏ꯫ "ꯑꯩꯌꯥ! ꯇꯨꯁ! ꯅꯨꯡꯉꯥꯏꯕ꯭ꯔꯥ ꯍꯧꯖꯤꯛꯇꯤ ꯌꯥꯝ ꯅꯩꯕ ꯁꯥꯕ ꯅꯪ? ꯑꯌꯣ, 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 ꯑꯌꯣ! ꯍꯣꯏꯃꯥ! ꯑꯩ ꯀꯣꯛꯁꯦ ꯀꯩꯅꯣꯝ ꯇꯧꯈ꯭ꯔꯦ! ꯇꯟꯗꯟ ꯉꯥꯛꯇ ꯉꯥꯏꯔꯦ! ꯑꯌꯣ!" ꯑꯁꯤ ꯍꯥꯏꯔꯒ ꯃꯥꯅ ꯇꯨꯊꯔꯛꯄꯗ ꯃꯅꯦꯝ ꯊꯕꯥꯒꯤ ꯃꯊꯛꯇ ꯕꯣꯝ ꯂꯥꯎꯅ ꯇꯨꯁꯤꯜꯂꯛꯏ꯫ "ꯍꯥꯏ, ꯆꯠꯊꯣꯛꯑꯣ ꯑꯗ! ꯏꯁꯥ ꯐꯥꯎ ꯂꯦꯡꯉꯝꯗ꯭ꯔꯀꯥꯟꯁꯤꯗ ꯅꯟꯁꯤꯜꯂꯛꯀꯅꯨꯅꯦ!" ꯑꯁꯤ ꯍꯥꯏꯔꯒ ꯇꯅꯧꯕꯤꯕꯨ ꯏꯟꯊꯣꯛꯏ, ꯑꯗꯨꯕꯨ ꯑꯣꯟꯊꯣꯛꯄꯒꯤ ꯂꯥꯏꯕꯛ ꯍꯥꯏꯕꯗꯨꯅꯤ꯫ ꯃꯃꯥ ꯃꯆꯥꯒꯤ ꯃꯇꯧ ꯑꯗꯨ ꯍꯧꯖꯤꯛꯇ ꯂꯥꯛꯄ ꯃꯆꯥ ꯊꯣꯏꯕꯅꯗꯤ ꯀꯦꯕꯤꯅ ꯃꯅꯝꯃꯒꯤ ꯃꯀꯣꯛꯇ ꯁꯨꯙꯕꯒꯤ ꯇꯥꯟꯖꯥꯗꯨꯗ ꯑꯣꯏꯅ ꯎꯈ꯭ꯔꯦ꯫ ꯃꯗꯨꯅ ꯃꯥꯒꯤ ꯅꯨꯄꯤꯅ ꯇꯧꯈꯤꯕꯗꯨꯗꯤ ꯀꯔꯤꯁꯨ ꯈꯪꯗ ꯃꯃꯥ ꯑꯃꯗꯤ ꯃꯆꯜ ꯃꯈꯣꯏ ꯑꯅꯤ ꯆꯪꯗꯨꯅ ꯃꯥꯒꯤ ꯅꯨꯄꯤꯕꯨ ꯃꯥꯅ ꯊꯕꯛ ꯆꯠꯊꯣꯛꯈ꯭ꯔꯤꯉꯩ ꯇꯥꯟꯖꯥꯗꯨꯗ ꯐꯨꯕꯅꯤ ꯍꯥꯏꯅ ꯈꯟꯈ꯭ꯔꯦ꯫ "ꯑꯣ, ꯑꯩꯅ ꯅꯍꯥꯟꯈꯩ ꯈꯜꯂꯨꯔꯤꯕꯁꯤꯒ ꯉꯁꯤ ꯅꯈꯣꯏꯅ ꯇꯧꯔꯝꯂꯤꯕꯁꯤꯒ ꯑꯗꯨꯛ ꯅꯄꯨꯛꯆꯦꯜ ꯄꯤꯛꯄ꯫ ꯑꯩꯅꯗꯤ ꯅꯣꯏꯕꯨ ꯐꯅ ꯈꯜꯂꯨꯕꯅꯤ, ꯑꯗꯨꯒ ꯉꯁꯤ ꯅꯣꯏꯃꯛꯅ ꯑꯩꯅ ꯌꯨꯝꯁꯤ ꯂꯩꯇꯕꯒꯤ ꯇꯥꯟꯖꯥ ꯂꯧꯔꯒ ꯑꯩꯒꯤ ꯅꯨꯄꯤꯕꯨ ꯐꯨꯔꯝꯕ꯫ ꯐꯩ, ꯉꯁꯤꯗꯒꯤꯗꯤ ꯅꯣꯏ ꯀꯅꯥꯅꯣ ꯈꯪꯗ꯭ꯔꯕꯅꯤ꯫ ꯑꯩꯒꯤ ꯏꯃꯥ ꯏꯆꯜ ꯁꯤꯈ꯭ꯔꯦ, ꯀꯅꯥꯁꯨ ꯂꯩꯇ꯭ꯔꯦ꯫" ꯃꯆꯥꯒꯤ ꯑꯗꯨ ꯀꯟꯕ ꯋꯥꯍꯩꯗꯨꯗ ꯁꯣꯜꯂꯤ ꯁꯣꯜꯂꯤ ꯍꯥꯏꯔꯛꯏ꯫ "ꯏꯃꯥꯒꯤ ꯏꯕꯨꯡꯉꯣ, ꯀꯔꯤꯅꯣ ꯅꯪꯅ ꯍꯥꯏꯔꯤꯕꯗꯣ? ꯅꯪ ꯑꯆꯨꯝ ꯑꯔꯥꯟ ꯑꯃꯨꯛꯇꯗꯤ ꯈꯪ꯫" "ꯀꯔꯝꯕ ꯑꯆꯨꯝ ꯑꯔꯥꯟ, ꯀꯔꯝꯕ ꯁꯦꯝꯖꯤꯟ ꯁꯥꯖꯤꯟꯕ ꯋꯥꯍꯩꯅ ꯑꯃꯨꯛ ꯑꯩꯕꯨ ꯄꯪꯊꯍꯟꯈꯤꯒꯦ ꯍꯥꯏꯕꯅꯣ? ꯑꯩꯒꯤ ꯏꯆꯜꯅ ꯑꯩꯒꯤ ꯏꯃꯥꯡꯃꯛꯇꯗ ꯃꯅꯝꯃꯕꯨ ꯐꯨꯕ, ꯃꯁꯤꯕꯨ ꯑꯔꯥꯟꯕꯅꯤ ꯑꯃꯨꯛ ꯍꯥꯏꯒꯦ ꯍꯥꯏꯔꯤꯕ? ꯅꯍꯥꯟꯈꯩꯗꯤ ꯏꯃꯥꯅꯗ ꯑꯩꯒꯤ ꯅꯨꯄꯤꯁꯦ ꯋꯥꯈꯜ ꯇꯥꯗꯦ ꯍꯥꯏꯗꯨꯅ ꯇꯠꯇꯅ ꯍꯥꯏꯕꯗꯨ ꯊꯥꯖꯔꯨꯕꯅꯤ꯫ ꯑꯗꯨꯕꯨ ꯉꯁꯤꯗꯤ ꯑꯩ ꯑꯆꯨꯝ ꯑꯁꯦꯡꯕꯗꯣ ꯀꯔꯤꯅꯣ ꯂꯣꯏꯅ ꯈꯪꯉꯤ꯫" ꯃꯥꯒꯤ ꯅꯨꯄꯥꯒꯤ ꯋꯥꯗꯨꯗ ꯌꯥꯔꯅꯤ ꯈꯟꯗꯨꯅ ꯍꯦꯟꯅ ꯀꯞꯁꯤꯟꯅꯗꯨꯅ ꯍꯥꯏꯔꯛꯏ, "ꯑꯩꯈꯣꯏ ꯅꯨꯄꯥ, ꯅꯃꯤꯠꯅ ꯎꯕꯤꯔꯕ ꯅꯠꯇ꯭ꯔꯣ ꯍꯧꯖꯤꯛꯇꯤ ꯃꯣꯏꯅ ꯑꯩꯕꯨ ꯌꯨꯝꯁꯤꯗ ꯂꯩꯍꯟꯅꯤꯡꯗꯗꯨꯅ ꯇꯧꯔꯤꯕ ꯃꯌꯥꯝꯁꯦ? ꯃꯃꯥ ꯃꯆꯥ ꯆꯪꯗꯅ ꯑꯩꯕꯨ ꯅꯪ ꯂꯩꯇ꯭ꯔꯤꯉꯩꯗ ꯇꯥꯟꯊꯣꯛꯇꯣꯏ ꯇꯧꯔꯝꯃꯤꯅꯦ꯫ ꯑꯩꯅ ꯉꯝꯃꯣꯏ ꯍꯥꯏꯕꯗꯒꯤ ꯃꯣꯏ ꯑꯅꯤ ꯆꯪꯗꯅ ꯑꯩꯕꯨ ꯁꯥ ꯁꯟꯒꯨꯝ ꯐꯨꯕꯤꯕ ꯑꯩ ꯌꯥꯝ ꯄꯦꯟꯗꯦ ꯍꯥꯏꯁꯤꯅꯤ꯫" "ꯏꯅꯝꯃ, ꯑꯣꯏꯗꯕꯗꯤ ꯉꯥꯡꯕꯤꯒꯅꯨ꯫ ꯑꯩꯈꯣꯏꯅ ꯀꯗꯥꯏꯗ ꯏꯅꯝꯃꯕꯨ ꯇꯥꯟꯒꯦ ꯍꯥꯏꯗꯅ? ꯏꯅꯝꯃꯅ ꯍꯥꯟꯅ ꯍꯧ꯫" ꯋꯥꯗꯨ ꯃꯈꯥ ꯇꯥꯕ ꯅꯪꯗ꯭ꯔꯤꯉꯩ ꯊꯣꯏꯕꯅ, "ꯌꯥꯔꯦ ꯀꯦꯕꯤ, ꯑꯩꯒꯤ ꯏꯃꯥꯡꯃꯛꯇꯗ ꯅꯪꯅ ꯇꯧꯈ꯭ꯔꯤ ꯃꯌꯥꯝꯗꯣ ꯑꯩ ꯂꯣꯏꯅ ꯎꯍꯧꯔꯕꯅꯤ꯫ ꯅꯊꯛ ꯊꯣꯡꯕ ꯑꯃꯗ ꯀꯔꯝꯕ ꯕꯦꯕꯥꯔ ꯎꯠꯀꯅꯤ ꯈꯪꯗꯕ ꯅꯪ ꯌꯨꯝꯁꯤꯒꯤ ꯅꯤꯉꯣꯜ, ꯅꯤꯉꯣꯜꯗꯤ ꯅꯤꯉꯣꯜ ꯑꯣꯏꯅ ꯂꯩꯌꯨ꯫ ꯑꯩꯕꯨ ꯁꯤꯗꯒꯤ ꯀꯥ ꯍꯦꯟꯅ ꯁꯧꯍꯜꯂꯛꯅꯕ ꯍꯣꯠꯅꯔꯛꯀꯅꯨ꯫" ꯇꯥꯗꯨꯅ ꯂꯩꯔꯤꯕ ꯇꯅꯧꯕꯤꯗ ꯑꯣꯟꯁꯤꯟꯗꯨꯅ, "ꯂꯥꯎ ꯅꯨꯄꯤ, ꯁꯤꯒꯨꯝꯕ ꯃꯤꯒꯤ ꯃꯔꯛꯇ ꯂꯩꯕ ꯍꯧꯅꯗꯦ, ꯏꯃꯨꯡꯗ ꯆꯪꯁꯤꯜꯂꯣ꯫" ꯃꯆꯥꯒꯤ ꯃꯇꯧꯗ ꯃꯃꯥ ꯑꯣꯏꯔꯤꯕꯤ ꯊꯕꯥ ꯑꯃꯗꯤ ꯃꯆꯜ ꯀꯦꯕꯤ ꯑꯅꯤꯗꯤ ꯊꯃꯣꯏ ꯆꯥꯛꯅ ꯇꯨꯃꯤꯟ ꯌꯦꯡꯗꯨꯅ ꯂꯩꯍꯧꯏ꯫ ꯂꯥꯟꯁꯨ ꯂꯥꯟꯗꯕ ꯃꯈꯣꯏꯕꯨ ꯊꯣꯏꯕ ꯃꯥꯅꯗꯤ ꯑꯁꯦꯡꯕ ꯀꯔꯤꯅꯣ ꯈꯪꯗ ꯀꯌꯥꯗ ꯋꯥꯔꯧꯅ ꯑꯁꯨꯛ ꯀꯟꯕ ꯋꯥꯍꯩꯁꯤꯡꯅ ꯊꯃꯣꯏꯕꯨ ꯀꯥꯏꯍꯟꯕꯤꯔꯝꯂꯕ꯫ ꯃꯇꯝ ꯈꯔꯒꯤ ꯃꯇꯨꯡꯅꯤ, ꯍꯥꯏꯅꯈꯤꯕꯒꯤ ꯃꯇꯨꯡ ꯏꯟꯅ ꯕꯤꯅꯥ ꯃꯥꯅ ꯁꯤꯟꯗꯨꯅ ꯈꯥꯕ ꯑꯃꯗꯤ ꯃꯈꯣꯏ ꯆꯥꯛ ꯆꯔꯥ ꯑꯃ ꯁꯤꯟꯗꯨꯅ ꯁꯛꯈꯪ ꯃꯥꯏꯈꯪꯅꯕꯒꯤ ꯊꯧꯔꯥꯡ ꯇꯧꯔꯤ꯫ ꯕꯤꯅꯥꯅ, "ꯇꯥꯗ, ꯑꯩꯅ ꯍꯥꯏꯕ ꯏꯅꯥꯎꯗꯨꯅꯤ, ꯏꯅꯥꯎꯁꯦ ꯃꯁꯛ ꯃꯇꯧꯒ ꯆꯪꯈꯣꯟꯗ꯭ꯔꯦ ꯌꯦꯡꯉꯣ꯫ ꯇꯅꯧꯕꯤ, ꯇꯥꯗꯁꯦ ꯃꯕꯨꯛ ꯃꯄꯥꯎꯒ ꯐꯈ꯭ꯔꯕ ꯄꯣꯠꯅꯤꯀꯣ꯫ ꯃꯣꯏꯒꯨꯝꯕꯒ ꯁꯪꯒ ꯇꯧꯕ ꯍꯥꯏꯕꯁꯦ ꯑꯩꯈꯣꯏꯒꯤꯗꯤ ꯂꯥꯏꯕꯛ ꯌꯥꯝꯅ ꯐꯈ꯭ꯔꯖꯥꯠꯅꯤ꯫" "ꯕꯤꯅꯥ, ꯅꯪꯅ ꯑꯩꯁꯦ ꯄꯪꯊꯥꯗ ꯊꯥꯒꯠꯈꯤꯕꯁꯤꯅ ꯃꯤꯒꯤ ꯃꯃꯥꯡꯗ ꯃꯤꯅ ꯋꯥꯈꯜ ꯂꯥꯟꯅ ꯈꯜꯂꯝ ꯇꯥꯔꯦꯅꯦ꯫ ꯑꯩꯈꯣꯏꯗꯤ ꯆꯤꯟꯗ ꯃꯤꯅ ꯊꯥꯒꯠꯂꯒ ꯈꯛ ꯌꯥꯕ ꯅꯨꯄꯥ ꯅꯠꯇꯦ꯫ ꯊꯕꯛ ꯑꯣꯏꯅ ꯁꯠ ꯁꯠ ꯁꯦ ꯁꯠ ꯍꯦꯛꯇ ꯎꯠꯊꯣꯛꯄꯁꯤꯅꯤ꯫ ꯍꯥ? ꯀꯔꯤ ꯍꯥꯏꯒꯦ?" "ꯇꯥꯗꯁꯤꯃ ꯑꯁꯤꯕꯨ ꯋꯥꯅꯦꯅ꯫ ꯍꯣ, ꯇꯥꯗꯒꯤ ꯃꯒꯨꯟꯗꯤ ꯅꯆꯟꯅ ꯍꯥꯟꯅ ꯂꯣꯏꯅ ꯈꯪꯖꯔꯕꯗꯣ꯫ ꯑꯩꯈꯣꯏ ꯇꯅꯧꯕꯤꯁꯦ ꯃꯥꯗꯤ ꯑꯍꯥꯟꯕꯅꯤꯅ ꯈꯪꯉꯝꯃꯣꯏ ꯍꯥꯏꯗꯅ ꯇꯧꯕꯅꯦꯃꯤ꯫" "ꯍꯣꯏꯅꯦ, ꯑꯗꯨꯕꯨꯗꯤ꯫ ꯑꯗꯣ ꯑꯩꯈꯣꯏ ꯇꯅꯧꯕꯤꯗꯤ ꯋꯥꯒ ꯀꯌꯥ ꯏꯉꯥꯡ ꯉꯥꯡꯗꯦ, ꯀꯌꯥ ꯍꯩꯅꯗꯕꯒꯨꯝ꯫" "ꯑꯣ, ꯅꯠꯇꯦ, ꯅꯠꯇꯦ꯫" ꯑꯁꯤ ꯍꯥꯏꯗꯨꯅ ꯇꯅꯧꯕꯤꯗ ꯈꯨꯅꯤꯡꯅ ꯀꯛ ꯀꯛ ꯁꯨꯏ꯫ ꯀꯔꯤꯅꯣ ꯈꯔ ꯍꯥꯏꯌꯣ ꯍꯥꯏꯕꯒꯤ ꯃꯇꯧꯗ꯫ "ꯑꯗꯨꯒꯤ ꯅꯠꯇꯦꯗ ꯇꯥꯗ, ꯁꯨꯝ ꯏꯆꯦ ꯕꯤꯅꯥꯒ ꯋꯥꯔꯤ ꯇꯧꯕꯗꯨꯗ꯫ ꯑꯗꯣ ꯉꯁꯤꯗꯒꯤꯗꯤ ꯏꯕꯥꯅꯤꯁꯨ ꯈꯪꯅ ꯆꯥꯟꯅꯕ ꯍꯥꯏꯕꯗꯨ ꯑꯣꯏꯔꯕꯅꯤꯅ ꯑꯔꯩ ꯂꯩꯇ ꯑꯋꯥ ꯑꯅꯥ ꯃꯇꯦꯡ ꯇꯧꯅꯕ ꯍꯥꯏꯗꯨꯅꯤ꯫" ꯑꯁꯤ ꯍꯥꯏꯗꯨꯅ ꯇꯅꯧꯕꯤꯗ ꯀꯣꯛꯇꯒꯤ ꯅꯇꯣꯟ ꯐꯥꯎꯕ ꯌꯦꯡꯂꯒ ꯕꯤꯅꯥꯗ ꯑꯣꯟꯁꯤꯟꯗꯨꯅ ꯍꯥꯏꯔꯛꯏ, "ꯑꯗꯨ ꯕꯤꯅꯥ, ꯑꯩꯈꯣꯏ ꯇꯅꯧꯕꯤꯁꯤꯕꯨ ꯃꯉꯛꯀꯁꯤ ꯏꯍꯥꯡ ꯍꯥꯡꯉꯤ, ꯌꯦꯡꯕꯗ ꯀꯌꯥ ꯅꯨꯡꯉꯥꯏꯇꯦ꯫ ꯑꯩ ꯃꯥꯒꯤ ꯁꯅꯥꯒꯤ ꯂꯤꯛ ꯑꯃ ꯁꯥꯔꯒ ꯄꯤꯔꯛꯀꯦ꯫ ꯃꯁꯤꯕꯨ ꯀꯔꯤ ꯍꯥꯏꯒꯦ?" "ꯍꯩꯃꯥ, ꯑꯁ, ꯑꯩꯈꯣꯏ ꯇꯥꯗꯁꯤꯗꯤ ꯑꯣꯟꯊꯣꯛꯅ ꯐꯈ꯭ꯔꯕ꯫ ꯑꯁꯤꯗꯕꯨ ꯇꯥꯗꯅ ꯍꯥꯏꯕ ꯌꯥꯗ꯭ꯔꯗꯤꯀꯣ, ꯁꯅꯥ ꯁꯥꯕꯤꯒꯦ ꯍꯥꯏꯕꯕꯨ ꯀꯔꯤꯒꯤ ꯌꯥꯔꯣꯏꯗꯣꯏꯅꯣ, ꯅꯠꯇ꯭ꯔꯅꯦ ꯇꯅꯧꯕꯤ?" "ꯍꯥ, ꯌꯥꯔꯅꯤꯗ, ꯁꯥꯕꯤꯔꯨꯔꯅꯨ꯫ ꯇꯥꯗꯒꯤ ꯁꯦꯜ ꯇꯤꯡꯅꯅꯕꯅꯤꯗ꯫" "ꯍꯦꯔꯥ, ꯁꯦꯜꯒꯤ ꯋꯥꯕꯨ ꯈꯥꯕ ꯑꯩꯅꯕꯨ ꯁꯦꯜ ꯋꯥꯏ ꯍꯥꯏꯕ꯭ꯔꯣ? ꯅꯪꯁꯤꯗꯤ ꯇꯅꯧꯕꯤ, ꯑꯩꯁꯤ ꯀꯅꯥꯅꯣ ꯈꯪꯗ꯭ꯔ ꯃꯥꯜꯂꯦꯗ꯫ ꯑꯩꯒꯤ ꯏꯔꯜꯕꯨ ꯀꯅꯥꯅ ꯆꯥꯗꯅ ꯂꯣꯏꯕ ꯅꯥꯏꯗꯧꯔꯤꯕꯅꯣꯅꯦ?" ꯑꯁꯨꯝꯅ ꯈꯥꯕ ꯃꯥꯅ ꯁꯅꯥꯒꯤ ꯂꯤꯛ ꯑꯃ ꯁꯥꯗꯨꯅ ꯇꯅꯧꯕꯤꯗ ꯄꯤꯔꯝꯃꯤ꯫ ꯕꯤꯅꯥ ꯃꯥꯅ ꯇꯧꯗꯨꯅ ꯅꯝꯗꯅ ꯂꯧꯍꯜꯂꯤ꯫ ꯋꯥꯈꯜ ꯊꯦꯟꯕꯤ ꯇꯅꯧꯕꯤ ꯃꯥꯁꯨ ꯕꯤꯅꯥꯅ ꯊꯦꯝꯕꯗ ꯌꯥꯔꯗꯨꯅ ꯑꯔꯪ ꯑꯔꯥꯛ ꯁꯦꯜ ꯈꯔꯗ ꯉꯥꯎꯔꯨꯗꯅ ꯈꯥꯕꯒ ꯑꯔꯣꯟꯕ ꯃꯔꯤ ꯂꯩꯅꯕ ꯍꯧꯔꯛꯂꯤ꯫ ꯅꯨꯃꯤꯗꯥꯡꯅꯤ꯫ ꯊꯣꯏꯕꯅ, "ꯅꯨꯄꯤ, ꯅꯪ ꯍꯟꯗꯛꯇꯤ ꯂꯝꯆꯠ ꯁꯥꯖꯠ ꯌꯥꯝꯅ ꯀꯩꯅꯣꯝꯃ ꯌꯥꯝ ꯇꯧꯈꯠꯂꯛꯏꯀꯣ꯫ ꯁꯦꯡꯅ ꯍꯥꯏꯌꯨ, ꯀꯅꯥꯅ ꯄꯤꯔꯛꯄ, ꯀꯗꯥꯏꯗꯒꯤ ꯂꯤꯛ ꯅꯪꯅ ꯁꯤꯔꯤꯕꯗꯣ? ꯅꯠꯇꯦ, ꯑꯩꯅ ꯇꯥꯜꯂꯛꯄ ꯁꯦꯜ ꯈꯨꯗꯤꯡꯃꯛ ꯅꯪꯅ ꯁꯦꯠꯄꯒ ꯆꯥꯕꯒꯗ ꯂꯣꯏꯁꯤꯟꯕꯗꯨꯅ ꯁꯥꯕꯅꯤ ꯀꯥꯏꯅꯒꯗꯤ ꯍꯥꯏꯔꯛꯀꯅꯤ꯫ ꯑꯩ ꯂꯣꯏꯅ ꯈꯪꯕꯖꯥꯠꯅꯤꯀꯣ꯫" "ꯀꯔꯤ ꯈꯪꯉꯤꯕ? ꯍꯥ? ꯀꯩꯅꯣꯕ ꯈꯪꯉꯤꯁꯦ? ꯑꯩꯅ ꯌꯨꯝꯒꯤ ꯏꯃꯥꯅ ꯃꯆꯥ ꯑꯩꯅ ꯏꯉꯛꯁꯦ ꯏꯍꯥꯡ ꯍꯥꯡꯅ ꯂꯩꯕꯗꯣ ꯅꯨꯡꯉꯥꯏꯇꯦ ꯍꯥꯏꯗꯨꯅ ꯁꯥꯕꯤꯔꯛꯄꯅꯤ꯫ ꯑꯩꯅ ꯍꯟꯖꯤꯟ ꯍꯟꯖꯤꯟ ꯍꯥꯏꯔꯦꯗꯅ, ꯃꯁꯤꯗ ꯅꯪꯅ ꯁꯨꯝ ꯆꯒꯠ ꯆꯒꯠ ꯉꯥꯡꯉꯒ ꯍꯪꯗꯅ ꯂꯩꯔꯤꯁꯦ ꯀꯩꯅꯣ ꯍꯥꯏꯕꯅꯤꯗ꯫ ꯅꯪꯅꯗꯤ ꯅꯣꯡꯃꯇ ꯅꯨꯄꯤꯁꯤꯒꯤ ꯁꯤꯃꯇ ꯇꯧꯕꯤꯒꯦ, ꯂꯩꯕꯤꯒꯦ, ꯁꯥꯕꯤꯒꯦ ꯈꯟꯕ꯭ꯔꯣ? ꯑꯗꯨꯗꯤ ꯅꯠꯇꯦ꯫ ꯑꯩꯅ ꯀꯩꯅꯣꯝꯃ ꯇꯧꯕꯗ ꯈꯣꯡꯊꯥꯡ ꯈꯨꯗꯤꯡ ꯁꯨꯝ ꯀ꯭ꯔꯛ ꯀ꯭ꯔꯛ ꯌꯦꯡꯁꯤꯜꯂꯗꯤ ꯀꯃꯥꯏꯅ ꯌꯨꯝ ꯄꯥꯟꯁꯤ ꯍꯥꯏꯕꯅꯣ?" "ꯅꯪꯅ ꯈꯔ ꯉꯥꯡꯁꯤꯟꯅꯔꯒ ꯑꯆꯨꯝꯕ ꯆꯠꯄꯗꯤ ꯌꯥꯔꯣꯏ꯫ ꯑꯩꯁꯨ ꯁꯨꯔꯤ ꯇꯥꯜꯂꯤꯗꯅ, ꯅꯪꯕꯨ ꯆꯔꯥ ꯐꯥꯎꯗꯤ ꯑꯩꯅ ꯍꯦꯜꯍꯜꯂꯤꯗꯅ꯫" "ꯍꯤꯡꯕꯁꯦ ꯆꯔꯥ ꯍꯦꯟꯗꯦ ꯍꯥꯏꯕꯗꯨ ꯈꯛꯅ ꯌꯥꯕ꯭ꯔꯣ? ꯑꯩꯈꯣꯏꯁꯨ ꯃꯤꯃꯥꯡꯗ ꯃꯔꯦꯛ ꯃꯍꯥꯎ ꯊꯣꯛꯅ ꯍꯤꯡꯅꯤꯡꯉꯤ꯫ ꯑꯩꯁꯨꯅꯦ, ꯅꯉꯣꯟꯗ ꯂꯩꯔꯨꯕꯗꯒꯤ ꯑꯩꯁꯨ ꯃꯥꯡꯉꯕꯅꯦ, ꯃꯤꯔꯛ ꯊꯣꯛꯄ ꯉꯝꯗ꯭ꯔꯕ꯫" "ꯀꯔꯤ? ꯅꯪꯕꯨ ꯑꯩꯅ ꯀꯔꯤ ꯋꯥꯠꯍꯟꯒꯦ? ꯀꯔꯤ ꯁꯨꯍꯟꯒꯦ? ꯌꯨꯝꯁꯤꯗ ꯊꯕꯛ ꯃꯅꯥ ꯑꯝꯇ ꯁꯨꯗꯈꯩ ꯊꯝꯕ ꯅꯠꯇ꯭ꯔꯣ?" ꯃꯥꯒꯤ ꯅꯨꯄꯥꯅ ꯁꯥꯎꯒꯠꯂꯛꯄꯗꯨꯗ ꯇꯞꯊꯁꯤꯟꯅꯗꯨꯅ ꯑꯃꯨꯛ ꯍꯥꯏꯔꯛꯏ, "ꯑꯗꯨ ꯈꯛꯅ ꯌꯥꯕ ꯅꯠꯇꯦ ꯍꯥꯏꯕ ꯅꯨꯄꯥ ꯅꯪꯕꯣ꯫ ꯃꯤꯔꯛ ꯇꯤꯟꯕ ꯍꯥꯏꯕ ꯑꯃꯁꯨ ꯂꯩ꯫ ꯑꯗꯣ ꯐꯔꯦꯁꯦ, ꯑꯩꯁꯨ ꯁꯨꯝ ꯀꯔꯤ ꯀꯔꯤꯅꯣ ꯄꯉꯥꯡꯗ ꯉꯥꯡꯈ꯭ꯔꯦ꯫ ꯁꯅꯥꯁꯤꯗꯤ ꯌꯨꯝꯒꯤ ꯏꯃꯥꯅ ꯁꯥꯔꯛꯄ ꯑꯁꯦꯡꯕꯅꯤ ꯍꯥꯏꯕ꯫ ꯅꯪꯅ ꯊꯥꯖꯗ꯭ꯔꯒ ꯍꯌꯦꯡ ꯏꯃꯥꯗ ꯍꯪꯉꯨꯁꯦ꯫ ꯉꯁꯤꯒꯤꯗꯤ ꯄꯣꯊꯥꯕꯤꯔꯣꯁꯦ, ꯊꯕꯛ ꯆꯠꯂꯨꯕꯒꯤ ꯋꯥꯔꯝꯃꯅꯦꯕ꯫" "ꯐꯩ ꯐꯩ, ꯑꯗꯨꯕꯨ ꯑꯣꯏꯔꯗꯤ꯫ ꯅꯠꯇꯅ ꯂꯩꯀꯥꯏꯅ ꯖꯥꯠ ꯖꯥꯠ ꯉꯥꯡꯅꯔꯤꯁꯦ ꯑꯁꯦꯡꯕ ꯑꯣꯏꯔꯝꯂꯕꯗꯤ ꯑꯩꯕꯨ ꯐꯠꯇꯦ ꯍꯥꯏꯅꯨꯀꯣ꯫" ꯊꯧꯕ ꯃꯥꯁꯨ ꯃꯥꯒꯤ ꯅꯨꯄꯤꯒꯤ ꯃꯑꯣꯡ ꯈꯔ ꯃꯈꯩꯗꯤ ꯈꯪꯂꯕꯅꯤ꯫ ꯂꯩꯀꯥꯏ ꯆꯠꯇꯨꯅ ꯃꯤꯋꯥ ꯉꯥꯡꯕ, ꯆꯠꯅꯗꯕꯤ ꯂꯩꯀꯥꯏꯒꯤ ꯁꯃꯥꯖꯀꯤ ꯆꯠꯅ ꯂꯣꯟꯆꯠ ꯋꯥꯡꯃ ꯂꯥꯟꯅ ꯆꯠꯄ, ꯃꯈꯣꯏꯁꯤꯡꯒ ꯃꯥꯒꯤ ꯅꯨꯄꯤꯒ ꯇꯣꯔꯣꯏ ꯈꯣꯟꯗꯥꯅꯅ ꯄꯨꯜꯂꯤ ꯍꯥꯏꯕ꯫ ꯇꯅꯧꯕꯤꯁꯨ ꯑꯗꯨꯃꯉꯥꯏ ꯃꯄꯨꯔꯣꯏꯕꯒꯤ ꯑꯀꯣꯟꯕꯒꯤ ꯋꯥꯍꯩ, ꯂꯩꯀꯥꯏꯅ ꯖꯥꯠ ꯖꯥꯠ ꯉꯥꯡꯅꯕ ꯍꯥꯏꯕ ꯋꯥꯍꯩꯗꯨꯗ ꯃꯤꯍꯨꯜꯗꯨ ꯁ꯭ꯋꯥꯏ ꯂꯥꯎꯏ꯫ ꯑꯗꯨꯕꯨ ꯃꯈꯥ ꯇꯥꯔꯛꯇꯕꯗꯨꯗ ꯇꯞꯅ ꯐꯥꯊꯗꯨꯅ ꯀꯔꯤꯁꯨ ꯂꯥꯟꯖꯗꯕꯤ ꯁꯥꯗꯨꯅ ꯃꯥꯁꯨ ꯇꯨꯝꯈꯤꯔꯝꯃꯤ꯫ ꯆꯌꯣꯜ ꯑꯃꯒꯤ ꯃꯇꯨꯡꯗꯅꯤ ꯉꯁꯤꯁꯨ ꯈꯥꯕ ꯑꯃꯗꯤ ꯇꯅꯧꯕꯤ ꯑꯆꯤꯛꯄ ꯂꯝꯍꯥꯡ ꯑꯃꯗ ꯏꯟꯈꯠꯂꯛꯂꯤꯕ ꯄꯥꯈꯪ ꯂꯩꯁꯥꯕꯤ ꯁꯥꯗꯨꯅ ꯎꯅꯔꯤ꯫ ꯑꯀꯣꯏꯕꯗ ꯀꯅꯥ ꯂꯩ ꯂꯩꯇꯦ ꯈꯪꯗꯈꯩ ꯃꯈꯣꯏꯅꯤꯒꯤ ꯋꯥꯔꯤ ꯆꯤꯛꯊꯅꯔꯤ꯫ ꯈꯥꯕꯅ, "ꯑꯩꯗꯤ ꯅꯪꯁꯦ ꯌꯥꯔꯗꯤ ꯑꯩꯒꯤ ꯌꯨꯝꯗꯕꯨ ꯄꯨꯁꯤꯟꯅꯤꯡꯂꯕꯅꯤ꯫ ꯑꯩꯒꯤ ꯏꯅꯥꯛꯇ ꯂꯦꯡꯗꯅ ꯅꯨꯡꯉꯥꯏꯅ ꯅꯅꯤꯡ ꯇꯧꯅ ꯊꯝꯅꯤꯡꯂꯕꯅꯤ꯫" "ꯍꯣ, ꯑꯗꯨꯒꯤꯁꯨ ꯃꯇꯝ ꯂꯥꯛꯈꯤꯅꯤꯌꯦ, ꯉꯥꯏꯕꯗ ꯀꯜꯂꯣ꯫" "ꯍꯣ, ꯑꯩꯗꯤ ꯐꯖꯕꯤ ꯅꯉꯣꯟꯗ ꯄꯨꯡꯉꯥꯎ ꯉꯥꯎꯔꯦ꯫ ꯃꯇꯝꯗꯣ ꯉꯥꯏꯕꯒ ꯉꯝꯗ꯭ꯔꯦ ꯍꯥꯏꯕ꯫ ꯉꯥꯏꯕꯗ ꯌꯥꯝ ꯋꯥꯔꯦ ꯑꯩꯁꯦ꯫ ꯅꯍꯥꯟꯅ ꯅꯪꯒ ꯊꯦꯡꯅꯖꯔꯝꯃꯗꯤ ꯄꯨꯟꯁꯤꯁꯤ ꯀꯌꯥꯝ ꯅꯨꯡꯉꯥꯏꯅꯤ꯫ ꯃꯥꯒꯤ ꯕꯤꯅꯥ ꯍꯥꯏꯕꯤꯗꯨꯅ ꯅꯪꯕꯨ ꯑꯩꯒ ꯏꯊꯦꯡ ꯍꯦꯛ ꯊꯦꯡꯈꯩ ꯊꯦꯡꯅꯍꯟꯗꯅ ꯑꯩꯕꯨ ꯀꯌꯥꯝ ꯋꯥꯍꯜꯂꯕꯅꯣ?" "ꯏꯁ, ꯇꯥꯗ ꯁꯤꯃ, ꯑꯁꯤꯕꯨ ꯋꯥꯅꯦꯅ ꯌꯥꯝ ꯇꯟꯖꯗ꯭ꯔꯥ?" "ꯑꯁꯦꯡꯕꯅꯤ ꯑꯩꯅ ꯍꯥꯏꯁꯦ꯫ ꯑꯩꯗꯤ ꯑꯁꯦꯡ ꯑꯁꯦꯡꯕ ꯉꯥꯛꯇꯅꯤ꯫ ꯑꯗꯨꯅꯕꯨ ꯍꯧꯖꯤꯛꯃꯛ ꯅꯪꯕꯨ ꯄꯨꯔꯒ ꯑꯩꯒꯤ ꯌꯨꯝꯗ ꯆꯪꯂꯁꯨ ꯉꯝꯃꯅꯤ꯫ ꯅꯪꯗꯅꯕꯨ ꯑꯩꯕꯨ ꯀꯔꯤꯁꯨ ꯈꯟꯕꯤꯗꯕꯒꯤ ꯌꯥꯕꯤꯗꯕꯩ ꯋꯥꯅꯦ꯫" "ꯏꯁ, ꯏꯁ, ꯑꯩꯅ ꯀꯔꯥꯏꯗ ꯇꯥ ꯈꯥꯕ ꯈꯟꯗꯦ ꯍꯥꯏꯔꯤꯕ? ꯈꯟꯕꯒꯤ ꯅꯠꯇ꯭ꯔꯣ ꯉꯁꯤꯁꯨ ꯅꯅꯥꯛꯇ ꯂꯥꯛꯇꯨꯅ ꯐꯝꯂꯤꯕꯁꯦ?" "ꯈꯟꯗꯕꯒꯤ ꯅꯠꯇ꯭ꯔꯣ ꯑꯩꯅ ꯍꯥꯏꯕ ꯑꯝꯇꯁꯨ ꯅꯪꯅ ꯌꯥꯕꯤꯗ꯭ꯔꯤꯁꯦ?" "ꯑꯣ, ꯐꯔꯦꯁꯦ꯫ ꯑꯩꯅ ꯍꯥꯏꯕ ꯁꯅꯥꯒꯤ ꯈꯨꯗꯣꯞꯇꯣ ꯁꯥꯕꯤꯔꯛꯂꯕ꯭ꯔꯣ? ꯑꯩꯗꯤ ꯏꯄꯥꯝꯂꯣꯝꯒꯤ ꯊꯧꯗꯣꯛ ꯑꯃꯗ ꯁꯤꯗꯣꯏꯅꯤꯀꯣ꯫ ꯑꯗꯣ ꯅꯪꯍꯟꯕꯤꯗꯕ ꯌꯥꯔꯣꯏꯀꯣ꯫" "ꯏꯀꯥꯎꯕꯨ ꯀꯥꯎ, ꯅꯪꯅ ꯍꯥꯏꯕꯗꯕꯨ ꯑꯩꯅ ꯌꯥꯗꯕ ꯀꯔꯤ ꯌꯥꯎꯈ꯭ꯔꯒꯦ? ꯇꯨ ꯁꯥꯔꯛꯂꯕꯅꯤ ꯑꯩꯅ ꯅꯪꯒꯤ ꯁꯅꯥꯒꯤ ꯈꯨꯗꯣꯞꯇꯣ꯫ ꯁꯤ ꯌꯦꯡꯉꯨ, ꯄꯥꯝꯖꯔꯕ꯭ꯔꯥꯅ?" "ꯑꯌꯥ, ꯁꯤꯗꯤ ꯌꯥꯝ ꯆꯥꯎꯋꯦ ꯃꯤ꯫ ꯃꯑꯣꯡꯁꯤꯁꯨ ꯑꯩꯅ ꯌꯥꯝ ꯄꯥꯝꯖꯕ ꯅꯨꯃꯤꯠꯂꯩꯒꯤ ꯃꯑꯣꯡꯅꯤ ꯍꯥꯏꯕ꯫ ꯑꯁ, ꯌꯥꯝ ꯐꯖꯩꯌꯦ꯫ ꯌꯥꯝ ꯄꯥꯝꯖꯔꯦ ꯇꯥ ꯈꯥꯕ꯫ ꯇꯥ ꯈꯥꯕ, ꯅꯪꯁꯤ ꯅꯨꯡꯁꯤꯕꯅ ꯑꯩꯒꯤ ꯑꯄꯥꯝꯕ ꯑꯁꯨꯛ ꯌꯥꯝ ꯈꯪꯕꯤꯕꯁꯤꯕꯨ꯫ ꯑꯁ, ꯌꯥꯝ ꯍꯔꯥꯎꯋꯦ ꯃꯤ꯫ ꯑꯗꯣ ꯁꯟ ꯀꯌꯥꯅꯣ ꯁꯤꯕꯣ? ꯁꯅꯥꯁꯤꯁꯨ ꯌꯥꯝ ꯆꯥꯎꯋꯤ ꯍꯥꯏꯕ꯫ ꯑꯁ, ꯅꯨꯡꯒ ꯑꯝꯇ ꯌꯥꯎꯗꯤꯌꯦ, ꯁꯅꯥ ꯉꯥꯛꯇ ꯂꯪꯇ꯭ꯔꯤꯛ ꯂꯪꯉꯤ꯫" "ꯅꯪꯅꯕꯨ ꯄꯥꯝꯖꯔꯗꯤ ꯑꯩꯒꯤꯗꯤ ꯌꯥꯔꯦꯗ꯫ ꯁꯅꯥꯕꯨꯗꯤ ꯁꯟ 4ꯅꯤ꯫ ꯅꯪꯒꯤ ꯅꯈꯨꯠꯇꯨꯗ ꯄꯛꯆꯔꯅꯤ ꯈꯟꯗꯨꯅ ꯑꯩꯅ ꯁꯥꯔꯛꯂꯕꯅꯤ꯫ ꯀꯗꯥꯏ, ꯅꯈꯨꯠꯇꯨ ꯄꯤꯔꯛꯑꯣ꯫ ꯑꯩ ꯈꯨꯗꯣꯞꯁꯦ ꯅꯪꯒꯤ ꯇꯅꯧ ꯇꯅꯧꯕ ꯊꯣꯠ ꯊꯣꯠ ꯂꯥꯎꯕ ꯅꯈꯨꯠꯇꯨꯗ ꯑꯩ ꯁꯤꯕꯤꯔꯛꯂꯒꯦꯁꯦ꯫ ꯁꯤ ꯇꯅꯧꯕꯤ ꯑꯩꯒꯤ ꯊꯣꯠ ꯊꯣꯠ ꯂꯥꯎꯕ ꯈꯨꯠꯁꯥꯁꯤꯗ ꯅꯪꯅ ꯁꯥꯕꯤꯔꯛꯄ ꯁꯅꯥꯒꯤ ꯈꯨꯗꯣꯞꯁꯦ ꯁꯤꯖꯤꯟꯕꯤꯔꯣ꯫" ꯁꯅꯥꯗꯨꯕꯨ ꯎꯕꯗ ꯃꯃꯤꯠ ꯊꯛꯀꯠꯈꯤꯗꯨꯅ ꯇꯅꯧꯕꯤ ꯃꯥꯁꯨ ꯑꯐ ꯐꯠꯇ ꯀꯔꯤꯁꯨ ꯈꯟꯊꯗꯅ ꯃꯈꯨꯠ ꯑꯗꯨ ꯇꯤꯡꯊꯣꯛꯇꯨꯅ ꯄꯤꯔꯤ꯫ ꯈꯥꯕ ꯃꯥꯁꯨ ꯅꯨꯄꯤ ꯃꯥꯒꯤ ꯃꯈꯨꯠꯄꯨ ꯄꯥꯏꯗꯨꯅ ꯁꯅꯥꯒꯤ ꯈꯨꯗꯣꯞ ꯑꯗꯨ ꯁꯤꯖꯤꯟꯕꯤꯔꯤ꯫ ꯃꯈꯣꯏ ꯑꯅꯤꯒꯤ ꯃꯇꯧꯗꯨ ꯉꯁꯥꯏꯗꯒꯤ ꯑꯗꯨꯋꯥꯏꯗ ꯄꯣꯠꯐꯝ ꯃꯆꯥ ꯑꯃꯅꯤ ꯐꯝꯂꯤꯕ ꯅꯨꯄꯤ ꯈꯔꯗꯨꯅ ꯎꯔꯗꯨꯅ ꯍꯥꯏꯅꯩ, "ꯌꯦꯡꯉꯣ ꯀꯥꯅꯣꯟ, ꯉꯁꯥꯏꯗꯒꯤ ꯑꯁꯤꯗꯩꯁꯤꯗ ꯐꯝꯂꯤꯕ ꯅꯨꯄꯤꯁꯤꯒ ꯅꯨꯄꯥ ꯑꯁꯤꯒꯁꯦ, ꯃꯈꯣꯏ ꯑꯅꯤꯒꯤꯁꯤ ꯉꯁꯥꯏꯗꯒꯤ ꯌꯦꯡꯒꯦ ꯍꯥꯏꯗꯨꯅ ꯌꯦꯡꯕꯅꯤ꯫ ꯀꯥ ꯌꯥꯝ ꯍꯦꯟꯖꯤꯜꯂꯦ꯫ ꯃꯤꯠꯁꯦ ꯅꯥꯕꯅ ꯂꯣꯏꯔꯦ꯫ ꯃꯈꯨꯠ ꯃꯁꯥꯒ ꯄꯥꯏꯅꯔꯗꯅ ꯇꯧꯔꯤꯁꯦ꯫ ꯃꯁꯤ ꯑꯩꯈꯣꯏ ꯃꯌꯥꯝ ꯆꯪꯗꯅ ꯋꯥꯔꯛ ꯍꯧꯔꯨꯁꯤ ꯍꯥꯏꯕ꯭ꯔꯣ? ꯌꯥꯗꯦ ꯍꯥꯏꯕ ꯑꯃ ꯈꯪꯍꯜꯂꯨꯗꯧꯅꯦ꯫" "ꯍꯣꯏꯅꯦ ꯏꯆꯦ, ꯑꯩꯁꯨ ꯉꯁꯥꯏꯗꯒꯤ ꯁꯨꯝ ꯌꯦꯡꯉꯤꯅꯤ꯫ ꯇꯧꯔꯤꯁꯦ ꯄꯥꯈꯪ ꯂꯩꯁꯥꯕꯤꯁꯨ ꯃꯥꯟꯗꯦ꯫ ꯅꯨꯄꯤꯁꯤꯁꯨ ꯃꯧ ꯃꯥꯜꯂꯤꯅꯦ꯫ ꯀꯔꯤꯅꯣ ꯃꯈꯨꯠꯁꯤꯁꯨ ꯄꯥꯏꯅꯗꯅꯒ ꯊꯥꯡꯒꯠ ꯊꯥꯡꯒꯠꯇꯅꯒꯁꯨ ꯇꯧꯋꯦ ꯃꯤ꯫ ꯍꯩꯃꯩꯃ, ꯅꯨꯄꯥꯁꯤꯅ ꯅꯨꯄꯤꯒꯤ ꯃꯈꯨꯠꯀꯁꯦ ꯊꯥꯡꯒꯠꯇꯅ ꯃꯆꯤꯟꯅꯒ ꯊꯦꯡꯉꯦ꯫ ꯍꯩꯃ, ꯆꯦꯞꯊ ꯆꯦꯞꯊꯒ ꯌꯦꯡꯅꯔꯤꯅꯦ꯫ ꯑꯣꯟꯊꯣꯛꯅ ꯍꯪꯒꯣꯏꯈ꯭ꯔꯦ꯫ ꯏꯀꯥꯏ ꯁꯪꯒꯣꯏ ꯍꯥꯡꯉꯦ ꯇꯧꯔꯤꯁꯦ꯫ ꯀꯥꯟꯅꯗꯦ, ꯁ꯭ꯋꯥꯏꯗ ꯉꯥꯡꯂꯒ ꯂꯩꯕꯅ ꯑꯅꯤꯁꯦ ꯃꯌꯥꯝ ꯆꯪꯗꯅ ꯋꯥꯔꯛ ꯍꯧꯕꯅ ꯐꯅꯤ꯫" ꯅꯨꯄꯤ ꯑꯃꯅ, "ꯆꯨꯝꯃꯤ ꯏꯆꯦ, ꯋꯥꯔꯛ ꯍꯧꯔꯨꯁꯤ꯫ ꯅꯨꯄꯤꯁꯤꯁꯨ ꯑꯩ ꯃꯁꯛ ꯈꯪꯉꯤ꯫ ꯑꯩꯈꯣꯏꯒꯤ ꯏꯄꯥꯝ ꯃꯌꯥꯗꯒꯤꯅꯤ, ꯃꯧꯅꯤ, ꯈꯣꯡꯒꯨꯜ ꯇꯥꯈꯤꯗ꯭ꯔꯕꯅꯤ꯫ ꯃꯧ ꯑꯃ ꯑꯣꯏꯕꯒꯤ ꯂꯣꯟꯆꯠ ꯆꯠꯅꯤ ꯈꯪꯗꯕꯅꯤ꯫ ꯅꯨꯄꯥꯁꯤꯁꯨ ꯅꯨꯄꯤ ꯀꯣꯏ ꯀꯣꯏꯗꯅ ꯑꯗꯨꯝ ꯂꯩꯕꯅꯤ꯫ ꯃꯣꯏꯒꯤ ꯃꯇꯧꯁꯦ ꯀꯔꯥ ꯑꯃ ꯌꯥꯝ ꯍꯦꯟꯖꯤꯜꯂꯤ꯫ ꯁꯤꯗꯤ ꯁꯨꯝ ꯍꯧꯔꯛꯂꯤꯕ ꯑꯉꯥꯡꯁꯤꯡꯁꯨ ꯃꯣꯏꯒꯨꯝꯕꯒꯤ ꯃꯇꯧꯁꯦ ꯂꯧꯅꯔꯛꯇꯅ ꯂꯝꯗꯝꯅꯔꯛꯄ ꯇꯥꯔꯦ꯫ ꯌꯥꯗꯦ ꯍꯥꯏꯕ ꯑꯃ ꯈꯪꯍꯜꯂꯨꯁꯤ꯫" ꯑꯁꯤ ꯍꯥꯏꯗꯨꯅ ꯑꯗꯨꯋꯥꯏꯗ ꯂꯩꯔꯝꯕ ꯅꯨꯄꯤ ꯃꯈꯩꯗꯨꯅ ꯍꯨꯞꯆꯤꯜꯂꯛꯇꯨꯅ ꯅꯨꯄꯥ ꯅꯨꯄꯤ ꯑꯅꯤꯗꯨꯒꯤ ꯃꯅꯥꯛꯇ ꯆꯪꯉꯛꯇꯨꯅ ꯆꯩꯕ ꯉꯥꯡꯕ ꯍꯧꯔꯛꯂꯦ꯫ "ꯍꯩ, ꯋꯥꯔꯛꯇꯕ ꯋꯥꯔꯛꯇꯕꯤ, ꯅꯣꯏꯅ ꯁ꯭ꯋꯥꯏꯁꯤꯗ ꯉꯁꯥꯏꯗꯒꯤ ꯇꯧꯅꯔꯤꯕ, ꯁꯥꯟꯅꯔꯤꯕ ꯂꯤꯂꯥꯁꯤ ꯀꯔꯤꯅꯣ, ꯍꯥ? ꯅꯣꯏꯒꯤꯁꯦ ꯂꯩꯀꯥꯏꯁꯤꯕꯨ ꯎꯁꯤꯠꯇ꯭ꯔꯤꯕ ꯍꯥꯏꯕꯗꯨꯔꯣ?" "ꯀꯔꯤꯅꯣ ꯃꯌꯥꯝ ꯍꯦꯛꯇ ꯂꯥꯛꯄꯤꯔꯒ ꯃꯊꯣꯡ ꯃꯔꯝ ꯑꯃ ꯏꯈꯪ ꯈꯪꯗꯅ ꯉꯥꯡꯕꯤꯔꯤꯁꯤꯕꯣ?" "ꯍꯦ, ꯋꯥꯔꯛꯇꯕꯤ, ꯅꯪꯒꯨꯝꯕ ꯃꯌꯥꯝꯁꯤꯅ ꯃꯧ ꯑꯩꯈꯣꯏ ꯃꯌꯥꯝꯁꯦ ꯂꯣꯏꯅ ꯆꯦꯟꯊꯍꯜꯂꯕꯅꯤ꯫ ꯅꯔꯝꯆꯠꯇꯨ ꯋꯥꯔꯛꯄ ꯉꯝꯗ꯭ꯔꯕꯗꯤ ꯀꯔꯤꯒꯤ ꯅꯌꯨꯝ ꯄꯥꯜꯂꯤ? ꯑꯣꯛꯇꯕꯤ, ꯅꯣꯏꯒꯨꯝꯕꯁꯤꯗꯤ ꯅꯔꯨ ꯀꯣꯛꯂꯒ ꯁꯨꯅꯨ ꯌꯥꯡꯌꯥꯡ ꯇꯩꯔꯒꯅꯦ, ꯅꯋꯨꯟꯗꯨ ꯈꯣꯛꯂꯒ ꯂꯣꯏꯅꯅꯦ ꯐꯒꯗꯕꯅꯤ, ꯂꯣꯏ ꯊꯥꯒꯗꯕꯅꯤ꯫ ꯑꯗꯨꯒ ꯍꯦꯔꯥ, ꯁ꯭ꯋꯥꯏꯁꯤꯗ ꯄ꯭ꯔꯞ ꯄ꯭ꯔꯞ ꯂꯥꯛꯂꯒ ꯃꯊꯣꯡ ꯃꯔꯝ ꯈꯪꯗꯅ ꯀꯔꯤꯅꯣ ꯃꯌꯥꯝꯅ ꯉꯥꯡꯕꯤꯔꯤꯁꯤꯕꯣ? ꯆꯤꯟ ꯑꯃ ꯄꯥꯜꯂꯦꯅ ꯌꯥꯔꯅꯤ ꯃꯇꯥꯒꯨꯝ ꯄꯪꯇꯧꯗꯤ ꯇꯧꯕꯤꯔꯛꯀꯅꯨ꯫ ꯑꯩꯁꯨ ꯃꯤꯅꯤ, ꯍꯦꯟꯖꯤꯟꯕ ꯌꯥꯕ ꯇꯅꯧꯕꯤ ꯅꯠꯇꯦ꯫ ꯍꯩ, ꯇꯧꯉꯝꯕꯤ ꯑꯣꯛꯇꯕꯤ! ꯅꯪ ꯅꯆꯤꯟꯗꯨ ꯊꯨꯒꯥꯏꯕꯤꯌꯨ ꯍꯥꯏꯕ꯭ꯔꯣ? ꯉꯁꯥꯏꯗꯒꯤ ꯅꯣꯏꯅ ꯁꯥꯟꯅꯔꯤ ꯂꯤꯂꯥ ꯃꯌꯥꯝꯁꯦ ꯑꯩꯈꯣꯏꯕꯨ ꯀꯔꯤꯁꯨ ꯈꯪꯉꯝꯃꯣꯏ ꯎꯔꯝꯃꯣꯏ ꯁꯤꯔꯣ? ꯅꯈꯨꯠꯀ ꯄꯥꯏꯅꯗꯅ ꯅꯨꯄꯥꯁꯤꯒ ꯍꯦꯡꯉꯣ ꯍꯦꯡꯉꯥ ꯇꯧꯔꯗꯅ, ꯍꯥ? ꯉꯥꯊꯨ ꯊꯦꯡꯊꯨꯅꯔꯒ ꯎꯕꯗ ꯑꯩꯈꯣꯏꯗꯤ ꯇꯨꯀꯠꯆꯩꯍꯦ, ꯇꯤꯟꯕꯨ ꯁꯤꯠꯆꯤꯟꯅꯤꯡꯉꯤ꯫ ꯊꯨꯏ! ꯃꯃꯥꯏꯁꯤ ꯏꯀꯥꯏꯈꯤꯗꯦ ꯍꯥꯏꯗ꯭ꯔꯒ ꯃꯆꯤꯟꯒꯁꯨ ꯈꯨꯝ ꯁꯥꯔꯗꯅ꯫ ꯑꯣ ꯃꯌꯥꯝ, ꯃꯌꯥꯝ ꯑꯁꯤꯒꯤ ꯃꯆꯤꯟ ꯀꯟꯕꯤ, ꯑꯣꯛꯇꯕ ꯑꯣꯛꯇꯕꯤ ꯑꯅꯤꯁꯦ ꯀꯩꯅꯥ ꯀꯠꯊꯣꯛꯑꯁꯤ ꯃꯌꯥꯝ, ꯃꯌꯥꯝ ꯌꯦꯡ ꯂꯩꯕꯤꯔꯅꯨ, ꯂꯩ ꯄꯔꯦꯡ ꯁꯦꯝꯃꯛꯑꯣ꯫ ꯑꯣꯛꯇꯕꯤ ꯑꯣꯛꯇꯕ ꯑꯅꯤꯒꯤ ꯃꯇꯧꯁꯦ ꯃꯇꯨꯡ ꯍꯧꯔꯛꯂꯤꯕ ꯃꯌꯥꯝꯁꯤꯅ ꯑꯁꯤꯒꯨꯝꯕ ꯂꯝꯗꯝꯅꯔꯛꯇꯅꯕ ꯀꯩꯅꯥ ꯀꯠꯊꯣꯛꯁꯤ꯫ ꯀꯠꯊꯣꯛꯁꯤ, ꯀꯠꯊꯣꯛꯁꯤ꯫ ꯑꯁꯤꯒꯨꯝꯕ ꯃꯍꯤꯛꯁꯤꯗꯤ ꯂꯦꯝꯅ ꯊꯥꯕ ꯌꯥꯕ ꯅꯠꯇꯦ꯫ ꯀꯗꯥꯏ ꯆꯠꯈ꯭ꯔꯦ? ꯂꯩ ꯄꯔꯦꯡꯒ ꯅꯠꯇꯦ, ꯃꯣꯏ ꯁꯤꯒꯨꯝꯕꯁꯤꯗꯤ ꯐꯤꯅꯥꯠ ꯄꯔꯦꯡ, ꯀꯧꯇꯥ ꯄꯔꯦꯡ ꯌꯥꯜꯂꯒꯅꯦ ꯀꯠꯀꯗꯕꯅꯤ ꯀꯩꯅꯥꯗꯣ꯫ ꯑꯁꯨꯝꯅ ꯃꯌꯥꯝ ꯆꯪꯗꯨꯅ ꯃꯈꯣꯏ ꯑꯅꯤꯕꯨ ꯀꯩꯅꯥ ꯀꯠꯊꯣꯛꯈꯤꯔꯝꯃꯤ꯫ ꯁꯣꯝꯗꯅ ꯅꯨꯃꯤꯗꯥꯡ ꯊꯦꯡꯂ ꯐꯥꯎꯕ ꯃꯥꯒꯤ ꯅꯨꯄꯤꯅ ꯌꯨꯝꯗ ꯍꯟꯖꯤꯜꯂꯛꯇ꯭ꯔꯕꯗ, ꯂꯩꯀꯥꯏ ꯃꯤꯌꯥꯝꯅ ꯉꯁꯤ ꯊꯣꯛꯈ꯭ꯔꯤꯕ ꯊꯧꯗꯣꯛ ꯄꯨꯝꯕ ꯅꯤꯟꯐꯨꯡ ꯅꯤꯟꯐꯨꯡ ꯉꯥꯡꯅꯕꯗꯒꯤ ꯊꯣꯏꯕ ꯑꯃꯗꯤ ꯃꯈꯣꯏꯒꯤ ꯏꯃꯨꯡ ꯃꯅꯨꯡꯁꯨ ꯇꯥꯔꯝꯃꯤ, ꯊꯕꯥ ꯄꯦꯟꯗꯅ꯫ ꯃꯗꯨꯒꯤ ꯃꯍꯥꯒꯤ ꯇꯧꯉꯝꯕꯤꯗꯣ, ꯃꯍꯥ ꯑꯣꯜꯂꯛꯈꯤꯅꯦ ꯃꯗꯣ, ꯑꯐꯕ ꯅꯨꯄꯤ ꯅꯠꯇꯤꯌꯦ꯫ ꯃꯌꯨꯝ ꯄꯥꯜꯂꯕ ꯃꯥꯅ ꯀꯔꯝꯕ ꯁꯥꯖꯠ ꯂꯤꯆꯠ ꯆꯠꯀꯅꯤ ꯈꯪꯗꯕ ꯃꯥ ꯍꯥꯛꯇꯛꯇ ꯂꯣꯏꯔꯦ, ꯑꯩ ꯂꯣꯏꯔꯦ꯫ ꯑꯩꯒꯤ ꯁꯥꯒꯩ ꯅꯣꯔꯣꯛ ꯇꯥꯔꯦ꯫ ꯑꯩꯗꯤ ꯏꯀꯥꯏꯕꯅ ꯁꯤꯔꯦꯗ꯫ ꯑꯩ ꯂꯩꯀꯥꯏ ꯃꯤꯌꯥꯝ ꯃꯃꯥꯡꯗ ꯏꯃꯥꯏꯁꯦ ꯊꯥꯡꯗꯣꯛꯇꯨꯅ ꯆꯠꯄ ꯉꯝꯂꯔꯣꯏꯌꯦ꯫ ꯑꯩ ꯉꯝꯃꯔꯣꯏꯌꯦꯕ꯫ ꯏꯃꯨꯡꯗꯒꯤ ꯊꯣꯏꯕꯅ ꯃꯥꯒꯤ ꯅꯨꯄꯤꯒꯤ ꯃꯐꯤ ꯃꯔꯣꯜ, ꯄꯣꯠ ꯆꯩ ꯄꯨꯝꯅꯃꯛ ꯂꯣꯏꯅ ꯃꯄꯥꯜꯗ ꯂꯪꯊꯣꯔꯛꯏ꯫ ꯑꯁꯨꯛ ꯂꯝꯆꯠ ꯅꯥꯏꯗꯕ ꯑꯩꯕꯨ ꯃꯤꯃꯥꯡꯗ ꯆꯪꯍꯠ ꯍꯠꯄ, ꯃꯔꯝꯆꯠ ꯋꯥꯔꯛꯄ ꯉꯝꯗꯕꯤ ꯑꯣꯛꯇꯕꯤ ꯃꯥꯒꯤ ꯃꯄꯣꯠ ꯃꯆꯩ ꯑꯃꯠꯇ ꯑꯩꯒꯤ ꯏꯃꯨꯡꯁꯤ ꯊꯝꯕ ꯌꯥꯔꯣꯏ꯫ ꯃꯥ ꯉꯁꯤꯗꯒꯤ ꯑꯩꯒꯤ ꯏꯐꯝꯗꯒꯤ ꯁꯤꯈ꯭ꯔꯕ꯫ ꯃꯥꯒꯤꯅ ꯍꯥꯏꯕ ꯄꯣꯠꯁꯛ ꯑꯃꯠꯇ ꯑꯩꯒꯤ ꯏꯐꯝꯗ ꯊꯝꯃꯣꯏ꯫ ꯃꯩ ꯂꯣꯏ ꯊꯥꯗꯣꯛꯀꯅꯤ꯫ ꯑꯩꯕꯨ ꯑꯁꯨꯛ ꯎꯁꯤꯠꯇꯕ꯫ ꯑꯩꯗ ꯅꯠꯇꯅ ꯑꯩꯒꯤ ꯏꯃꯨꯡ ꯃꯅꯨꯡ, ꯁꯥꯒꯩ ꯅꯥꯇꯩꯕꯨ ꯃꯤꯌꯥꯝ ꯃꯃꯥꯡꯗ ꯌꯣꯜꯂꯝꯕ꯫ ꯑꯩꯅꯗꯤ ꯃꯥꯕꯨ ꯊꯥꯖꯗꯨꯅ, ꯃꯥꯅ ꯍꯥꯏꯕꯗ ꯇꯥꯗꯨꯅ, ꯏꯃꯥ ꯏꯆꯜꯒꯤ ꯃꯐꯝꯗ ꯐꯥꯎꯕ ꯏꯆꯜꯁꯤꯅ ꯑꯀꯟꯕ ꯋꯥꯍꯩ ꯁꯤꯖꯤꯟꯅꯗꯨꯅ ꯇꯣꯉꯥꯟꯅ ꯏꯟꯊꯣꯛꯂꯨꯕ꯫ ꯃꯥꯒꯤ ꯂꯧꯅꯝ ꯂꯥꯡꯗ ꯄꯪꯊꯔꯨꯕ ꯑꯩꯁꯦ ꯉꯁꯤꯗꯤ ꯃꯤꯃꯥꯡꯗ ꯊꯣꯛꯄ ꯉꯝꯗ꯭ꯔꯦꯗꯅ꯫ ꯑꯣ, ꯑꯩꯁꯤ ꯀꯌꯥꯗ ꯄꯪꯂꯨꯔꯕꯅꯣ꯫ ꯐꯩ, ꯑꯩꯅ ꯂꯣꯏꯅ ꯃꯩ ꯊꯥꯗꯣꯛꯀꯅꯤ꯫ ꯃꯥꯒꯤꯅ ꯍꯥꯏꯕ ꯄꯣꯠꯅꯥ ꯃꯐꯩ ꯑꯃꯠꯇ ꯌꯨꯝꯁꯤꯗ ꯊꯝꯃꯣꯏ꯫ ꯑꯁꯤ ꯍꯥꯏꯗꯨꯅ ꯁꯨꯃꯥꯡꯗ ꯂꯪꯊꯣꯔꯛꯂꯤꯕ ꯇꯅꯧꯕꯤꯒꯤ ꯄꯣꯠꯁꯛ ꯈꯨꯗꯤꯡꯃꯛ ꯃꯩ ꯆꯨꯈꯠꯄ ꯍꯧꯏ ꯊꯕꯥꯅ꯫ ꯃꯥꯒꯤ ꯏꯕꯨꯡꯉꯣ, ꯅꯪꯕꯨ ꯑꯗꯨꯝꯅ ꯇꯧꯒꯅꯨꯅꯦ꯫ ꯁꯦ, ꯃꯩꯁꯦ ꯑꯝꯇ ꯃꯨꯊꯠꯂꯣ ꯅꯪꯕꯨ꯫ ꯃꯩꯁꯤ ꯅꯪꯁꯨ ꯆꯥꯛꯄ ꯇꯥꯔꯦ꯫ ꯆꯠꯊꯣꯔꯛꯑꯣ ꯍꯥꯏꯕꯅꯤꯅꯦ ꯅꯪꯕꯣ, ꯏꯃꯥꯗꯤ ꯃꯥꯡꯂꯦꯗꯀꯣ꯫" ꯀꯦꯕꯤꯅ, "ꯇꯥꯆꯧ, ꯑꯝꯇ ꯇꯣꯛꯑꯁꯦ꯫ ꯂꯥꯛꯑꯣꯕ, ꯏꯃꯨꯡꯗ ꯆꯪꯉꯁꯤ꯫ ꯂꯥꯛꯑꯣꯕ꯫ ꯂꯩꯀꯥꯏ ꯃꯤꯅ ꯈꯨꯅꯤꯡ ꯀꯥꯡ ꯀꯥꯡꯗꯅ ꯂꯣꯏꯅ ꯌꯦꯡꯅꯔꯦ꯫ ꯃꯤꯒꯤ ꯃꯃꯥꯡꯗ ꯏꯀꯥꯏꯖꯩꯌꯦꯕ꯫ ꯂꯥꯛꯑꯣ꯫ ꯏꯃꯥ, ꯅꯪꯁꯨ ꯀꯞꯄꯗꯣ ꯑꯝꯇ ꯇꯣꯛꯑꯣ꯫ ꯁꯤ, ꯏꯅꯝꯃꯗꯣ ꯆꯠꯆꯈ꯭ꯔꯁꯅꯨ꯫ ꯃꯥꯅ ꯅꯨꯡꯉꯥꯏꯅꯤ ꯍꯥꯏꯗꯅ ꯆꯠꯈ꯭ꯔꯕꯅꯤ꯫ ꯌꯨꯝꯁꯤꯗ ꯂꯩꯔꯤꯉꯩ ꯃꯥꯕꯨ ꯏꯃꯨꯡꯒꯤ ꯊꯕꯛ ꯃꯅꯥ ꯑꯝꯇ ꯌꯥꯎꯍꯟꯕ꯭ꯔꯥ? ꯇꯥꯆꯧꯅ ꯁꯨꯛ ꯅꯨꯡꯉꯥꯏꯅ ꯊꯝꯂꯤꯕ, ꯂꯩꯇ ꯂꯥꯏꯔ ꯑꯋꯥ ꯑꯅꯥ ꯃꯆꯦꯠ ꯑꯃ ꯐꯥꯎꯕ ꯊꯤꯍꯟꯕ ꯅꯠꯇꯦ꯫ ꯃꯁꯤꯗ ꯃꯥꯅ ꯄꯦꯟꯗꯗꯅ ꯑꯍꯦꯟꯕ ꯊꯤꯗꯨꯅ ꯆꯠꯈ꯭ꯔꯤꯕ꯫ ꯃꯥꯁꯨ ꯆꯠꯆꯈ꯭ꯔꯁꯅꯨ꯫ ꯇꯥꯆꯧꯒꯤ ꯀꯔꯤ ꯋꯥꯠꯀꯅꯤ? ꯅꯆꯜ ꯑꯩ ꯑꯃꯗꯤ ꯏꯃꯥ ꯏꯕꯥꯅꯤ ꯏꯆꯥꯎ ꯆꯥꯎꯅ ꯂꯩꯔꯤꯕꯁꯤꯗꯤ꯫ ꯋꯥꯇꯣꯟꯅ ꯋꯥꯡꯂꯒ ꯀ꯭ꯋꯥꯛꯅ ꯐꯝꯗꯦꯛꯏ ꯍꯥꯏꯕ ꯏꯄꯥ ꯏꯄꯨꯒꯤ ꯄꯥꯎꯔꯧ ꯑꯃ ꯂꯩꯕꯅꯤ꯫ ꯃꯥꯁꯨ ꯅꯣꯡꯃꯗꯤ ꯁꯣꯏꯗꯅ ꯅꯤꯡꯉꯝꯃꯛꯑꯣꯏ꯫ ꯃꯇꯝꯗꯨꯗ ꯑꯩꯈꯣꯏꯅ ꯀꯌꯥꯝ ꯋꯥꯕ, ꯃꯤꯃꯥꯡꯗ ꯆꯣꯞꯄ ꯏꯀꯥꯏꯕ ꯅꯪꯕ ꯍꯥꯏꯕꯗꯣ ꯃꯥꯁꯨ ꯈꯪꯂꯛꯈꯤꯅꯤ꯫" ꯊꯕꯥꯅ, "ꯏꯆꯥꯅ ꯍꯥꯏꯕ ꯆꯨꯝꯃꯤ꯫ ꯏꯆꯥꯒꯤ ꯀꯔꯤ ꯋꯥꯠꯀꯅꯤ? ꯅꯆꯜ ꯑꯃꯗꯤ ꯅꯃꯥ ꯑꯩ ꯑꯁꯨꯛ ꯆꯥꯎꯅ ꯂꯩꯔꯤꯕꯁꯤꯗꯤ꯫ ꯃꯔꯝꯆꯠ ꯋꯥꯔꯛꯄ ꯉꯝꯗꯕꯤ ꯃꯥꯒꯤꯗꯃꯛ ꯑꯁꯨꯝꯅ ꯇꯧꯒꯗꯕ ꯅꯠꯇꯦ꯫ ꯐꯔꯕꯅꯤ ꯌꯨꯝꯁꯤꯗꯒꯤ ꯆꯠꯈꯤꯕ꯫ ꯃꯗꯨꯒꯤ ꯅꯨꯄꯤꯗꯣ ꯌꯨꯝ ꯄꯥꯟꯒꯦ ꯍꯥꯏꯕ ꯅꯨꯄꯤ ꯅꯠꯇꯦ꯫ ꯌꯨꯝꯕꯥꯜꯂꯣꯟ ꯃꯊꯣꯡ ꯈꯪꯗꯕꯤ, ꯆꯥꯛꯆꯥ ꯌꯨꯊꯛ ꯅꯥꯏꯗꯕꯤꯗꯣ ꯌꯨꯝꯁꯤꯗꯒꯤꯅꯦ ꯈꯣꯡꯒꯨꯜ ꯃꯨꯠꯈ꯭ꯔꯕꯅꯤ ꯃꯥꯒꯤ꯫" "ꯏꯃꯥ, ꯅꯆꯥꯁꯤ ꯎꯅ ꯎꯅ ꯃꯤꯠ ꯇꯥꯡꯂꯨꯔꯦ꯫ ꯅꯆꯥꯅ ꯏꯃꯥꯍꯣꯏꯒꯤ ꯃꯐꯝꯗ ꯑꯁꯨꯛ ꯀꯨꯏꯕꯁꯦ ꯀꯌꯥꯗ ꯂꯥꯟꯅ ꯈꯜꯂꯨꯕ꯫ ꯃꯥꯒꯤꯗꯃꯛ ꯑꯩꯅ ꯅꯈꯣꯏꯕꯨ ꯏꯟꯊꯣꯛꯇꯨꯅ ꯊꯝꯂꯨꯕ꯫ ꯑꯗꯨꯕꯨ ꯉꯁꯤꯗꯤ ꯅꯆꯥ ꯌꯥꯝꯅ ꯂꯥꯜꯂꯤ, ꯏꯃꯥ꯫ ꯅꯆꯥ ꯌꯥꯝꯅ ꯋꯥꯔꯦ꯫ ꯑꯩꯁꯤꯕꯨ ꯅꯨꯄꯥ ꯑꯃ ꯑꯣꯏꯅ ꯍꯤꯡꯕꯗ ꯃꯇꯤꯛ ꯆꯥꯔꯤꯕ꯭ꯔꯥ, ꯏꯃꯥ?" "ꯏꯃꯥꯒꯤ ꯊꯣꯏꯕ, ꯑꯗꯨꯝꯅ ꯀꯞꯀꯅꯨ, ꯅꯨꯄꯥ ꯃꯥꯟꯗꯕ ꯇꯧꯅꯨ꯫ ꯏꯆꯥ ꯀꯔꯤꯁꯨ ꯂꯥꯟꯗꯦ꯫ ꯏꯃꯥꯒꯤ ꯃꯐꯝꯗꯗꯤ ꯅꯪꯕꯨ ꯋꯥꯔꯧꯕ ꯀꯔꯤꯁꯨ ꯂꯩꯇꯦꯅꯦ꯫ ꯌꯥꯔꯦ, ꯉꯁꯤꯗꯒꯤ ꯃꯗꯨꯒꯤ ꯌꯨꯝꯒꯥꯏꯕꯤꯗꯨꯒꯤ ꯋꯥꯈꯜ ꯑꯃꯨꯛ ꯍꯟꯅ ꯈꯜꯂꯨꯔꯅꯨ꯫ ꯏꯃꯥ ꯏꯆꯥ ꯑꯩꯈꯣꯏ ꯄꯨꯟꯅꯅꯦ ꯅꯨꯡꯁꯤꯅꯅ ꯂꯩꯁꯤ꯫" ꯁꯣꯝꯗꯅ ꯀꯝꯗꯧꯔꯤ, ꯈꯥꯕ ꯃꯥꯅ ꯇꯅꯧꯕꯤꯕꯨ ꯃꯌꯨꯝꯗ ꯄꯨꯁꯤꯜꯂꯛꯄꯗ ꯃꯥꯒꯤ ꯅꯨꯄꯤ ꯑꯃꯗꯤ ꯃꯆꯥꯅꯨꯄꯤ ꯂꯩꯁꯥꯕꯤ ꯄꯨꯡꯀꯛ ꯐꯔꯛꯂꯕꯤ ꯑꯌꯤꯡꯕꯤꯒꯅ ꯇꯅꯧꯕꯤꯕꯨ ꯍꯦꯛꯇ ꯐꯨꯊꯕ ꯍꯧꯔꯛꯏ꯫ ꯑꯅꯤꯇꯥꯅ, "ꯍꯦ, ꯂꯝꯆꯠ ꯋꯥꯔꯛꯄ ꯉꯝꯗꯕ ꯅꯨꯄꯥ, ꯑꯩꯅ ꯍꯧꯖ ꯍꯧꯖ ꯀꯌꯥꯔꯛ ꯇꯧꯔꯅꯨ ꯇꯧꯔꯅꯨ ꯍꯥꯏꯗꯅ ꯅꯪꯕꯨ ꯉꯥꯛꯄꯤꯔꯒ ꯂꯥꯛꯄꯅꯤ꯫ ꯁꯨꯝ ꯍꯦꯟꯖꯤꯜꯂꯛꯂꯕꯅꯤꯅ ꯉꯁꯤꯗꯤ ꯏꯄꯨꯔꯣꯏꯕ ꯑꯣꯏꯔꯕꯁꯨ ꯅꯔꯝꯆꯠ ꯋꯥꯔꯛꯄ ꯉꯝꯗꯕ ꯉꯝꯗꯕꯤ ꯅꯈꯣꯏ ꯑꯅꯤꯗꯤ ꯅꯨꯡꯉꯥꯏꯅꯤ꯫ ꯑꯩꯒꯤ ꯈꯨꯠꯇ ꯁꯤꯕ ꯇꯥꯔꯦꯗꯅ ꯅꯕꯥꯅꯤ꯫ ꯑꯅꯤꯇꯥ ꯑꯩꯕꯨ ꯎꯁꯤꯠꯇꯗꯅ ꯁꯤꯡꯅꯔꯛꯂꯕꯅꯤꯅ꯫" ꯃꯆꯥꯗ ꯑꯣꯟꯁꯤꯟꯗꯨꯅ, "ꯏꯃꯥꯒꯤ ꯌꯦꯡꯕꯤ, ꯅꯪꯅ ꯋꯥꯔꯛꯇꯕꯤ ꯅꯨꯄꯤꯁꯦ ꯅꯩꯈꯥꯏꯌꯨ꯫ ꯏꯃꯥꯅ ꯅꯄꯥ ꯍꯧꯗꯣꯡ ꯂꯝꯕꯣꯏꯕ ꯂꯧꯔꯤ ꯀꯥꯆꯤꯟꯗ ꯂꯩꯕꯥꯛ ꯍꯟꯕ ꯎꯇꯤꯟ ꯃꯥꯟꯕꯁꯦ, ꯃꯇꯨꯡ ꯃꯅꯥꯎ ꯄꯦꯕꯦꯠ ꯂꯨꯝꯕ ꯆꯠꯇꯅꯕ ꯆꯣꯏꯔꯤꯕ ꯑꯉꯥꯎꯕ ꯃꯃꯤꯠꯁꯦ ꯊꯨꯒꯥꯏꯒꯦ꯫ ꯅꯆꯥ ꯑꯩ ꯂꯩꯔꯤꯉꯩꯗ ꯏꯃꯥꯒꯤ ꯃꯀꯥꯗ ꯌꯦꯠꯀꯅꯤ ꯀꯥꯏꯅꯒ ꯂꯥꯛꯏꯕ ꯅꯥꯎꯁꯦꯛ ꯌꯥꯡꯒꯪꯕꯤ ꯃꯥꯟꯕꯤꯁꯤꯗꯤ ꯂꯐꯨ ꯏꯔꯣꯟꯕꯗ ꯊꯥꯛꯑꯝꯗꯥꯏꯒꯤ ꯈꯣꯟꯗ ꯁꯨꯒꯥꯏꯕꯒꯨꯝ ꯑꯩꯅ ꯁꯨꯔꯨ ꯁꯨꯔꯨ ꯅꯩꯈꯥꯏꯒꯦ꯫ ꯀꯩꯝꯇ ꯈꯜꯂꯨꯅꯨ ꯏꯃꯥ꯫" ꯑꯁꯤ ꯍꯥꯏꯗꯨꯅ ꯃꯃꯥ ꯃꯆꯥ ꯆꯪꯗꯅ ꯅꯨꯄꯥ ꯅꯨꯄꯤ ꯑꯅꯤꯗꯨꯕꯨ ꯐꯨꯊꯕ ꯍꯧꯔꯛꯏ꯫ ꯈꯥꯕꯅ, "ꯑꯦ, ꯑꯦ, ꯅꯨꯄꯤ, ꯅꯨꯄꯤ, ꯍꯤꯡꯆꯥꯕꯤ ꯅꯪꯕꯨ ꯊꯥꯗꯣꯛꯎꯅꯦ꯫ ꯂꯋꯥꯏ ꯑꯇꯥꯡꯕꯁꯤꯗ ꯇꯥꯛꯂꯤ ꯇꯥꯛꯂꯤ ꯑꯃꯅꯤꯈꯛ ꯍꯧꯖꯔꯤꯕ ꯁꯝꯁꯦ ꯂꯣꯏꯅ ꯐꯣꯏꯗꯠꯈ꯭ꯔꯦ꯫ ꯊꯥꯗꯣꯛꯑꯣ ꯍꯥꯏꯕꯅꯤꯅꯦ꯫ ꯐꯔꯁꯨ ꯐꯠꯇ꯭ꯔꯁꯨ ꯉꯁꯤꯗ ꯂꯥꯛꯂꯤꯕ ꯅꯅꯥꯎꯁꯤꯒꯤ ꯃꯃꯥꯡꯗ ꯅꯪꯅ ꯁꯨꯝꯅ ꯇꯧꯕꯁꯤꯗꯤ ꯈꯔ ꯍꯦꯟꯃꯜꯂꯤ꯫ ꯊꯥꯗꯣꯛꯑꯣ ꯍꯥꯏꯕꯅꯤꯅꯦ꯫" "ꯀꯔꯤꯒꯤ ꯊꯥꯗꯣꯛꯄ? ꯀꯅꯥꯒꯤ ꯅꯅꯥꯎ ꯅꯨꯄꯤ ꯅꯪꯗ ꯍꯥꯠꯂꯒꯦ? ꯑꯩꯅ ꯀꯌꯥꯔꯛ ꯍꯥꯏꯔꯕ ꯅꯠꯇ꯭ꯔꯣ ꯑꯁꯤꯒꯨꯝꯕ ꯂꯤꯆꯠꯁꯤ ꯆꯠꯂꯅꯨ, ꯆꯠꯂꯅꯨ ꯍꯥꯏꯗꯅ? ꯌꯥꯗ꯭ꯔꯕꯅꯤꯅ ꯍꯧꯖꯤꯛꯇꯤ ꯑꯩꯒꯤ ꯆꯍꯤ 7 ꯌꯨꯕꯤ ꯂꯥꯛꯄꯤꯗ ꯁꯥꯟꯅꯔꯛꯄꯒꯤ ꯆꯦꯟꯕꯗ ꯍꯩ ꯍꯩ ꯂꯥꯎꯔꯕ ꯈꯣꯡꯄꯥꯛꯁꯤꯒꯅꯦ, ꯑꯁꯤꯒꯤ ꯈꯣꯡꯄꯥꯛꯁꯤꯅ ꯅꯪ ꯉꯁꯤꯗꯤ ꯏꯄꯨꯔꯣꯏꯕꯒꯤ ꯊꯧꯒꯜ ꯄꯦꯟꯅ ꯇꯧꯖꯕ ꯇꯥꯔꯦ꯫ ꯄꯥ ꯄꯨꯔꯄꯨ ꯅꯩꯈꯥꯏꯒꯦꯗ ꯍꯩ, ꯍꯩ!" ꯑꯁꯤ ꯍꯥꯏꯗꯨꯅ ꯑꯁꯥꯎꯕꯅ ꯍꯦꯟꯃꯟꯕꯅ ꯃꯁꯝꯁꯨ ꯐꯣꯏꯔꯤ, ꯃꯈꯣꯡꯗꯨꯅ ꯑꯃꯨꯛ ꯑꯃꯨꯛꯁꯨ ꯈꯥꯕꯅ ꯂꯥꯝꯃꯛꯄꯗ ꯀꯥꯎꯏ꯫ ꯁꯣꯝꯗꯅ ꯑꯌꯤꯡꯕꯤ ꯃꯥꯁꯨ, "ꯑꯌꯤꯡꯕꯤ ꯑꯩ ꯂꯩꯔꯤꯉꯩꯗ ꯑꯩꯒꯤ ꯏꯃꯥꯒꯤ ꯃꯀꯥꯗ ꯌꯦꯠꯂꯔꯅꯤ ꯀꯥꯏꯅꯒ ꯂꯥꯛꯇꯅ ꯏꯄꯥ ꯑꯣꯛꯇꯕꯒꯤ ꯑꯁꯨꯛ ꯁꯥꯎꯅꯤꯡꯉꯩ ꯃꯊꯛꯁꯤꯗ ꯑꯣꯛꯇꯕꯤ ꯅꯪꯁꯨ ꯑꯃꯨꯛ ꯅꯋꯥ ꯅꯄꯨꯔꯣꯏꯕ ꯂꯩꯅ ꯂꯩꯅ ꯑꯇꯣꯞꯄ ꯅꯨꯄꯥꯗ ꯆꯦꯜꯂꯛꯄ ꯉꯝꯕꯤ ꯅꯪꯗ ꯍꯥꯠꯂꯒꯦ꯫" ꯇꯅꯧꯕꯤꯅ, "ꯍꯦ ꯑꯉꯥꯡꯕꯤ ꯉꯝꯕꯤ, ꯏꯪꯁꯨ ꯏꯪꯗꯅ ꯃꯤꯡꯗꯗꯤ ꯑꯌꯤꯡꯕꯤ ꯀꯥꯏꯅꯒ꯫ ꯅꯪꯗꯤ ꯑꯌꯤꯡꯕꯤ ꯀꯧꯗꯧꯕ ꯅꯠꯇꯦ, ꯑꯁꯥꯕꯤ ꯀꯧꯗꯧꯅꯤ, ꯁꯥ ꯁꯥ ꯂꯥꯎꯕꯤ꯫ ꯑꯌꯥ, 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 ꯃꯥ ꯁꯤꯔꯦ꯫ ꯊꯥꯗꯣꯛꯑꯣ ꯍꯥꯏꯕꯅꯤ ꯏꯔꯣꯏ ꯃꯥꯟꯕꯤ꯫ ꯃꯤꯕꯨ ꯑꯁꯨꯝꯅ ꯐꯨꯕ ꯍꯧꯅꯕ꯭ꯔꯣ? ꯊꯥꯗꯣꯛꯑꯣ꯫ ꯅꯪ ꯊꯥꯗꯣꯛꯑꯔꯣꯏ꯫ ꯐꯩ ꯐꯩ, ꯑꯩꯒꯤ ꯈꯨꯖꯤꯟ ꯑꯁꯥꯡꯕꯁꯤꯅ ꯅꯃꯥꯏꯗꯨꯗꯅꯦ ꯂꯥꯝꯃꯒ ꯑꯩꯁꯨ ꯈꯣꯠꯀꯦꯕ, ꯈꯣꯠꯇꯠꯀꯦ꯫" ꯑꯁꯤ ꯍꯥꯏꯗꯨꯅ ꯃꯈꯨꯠꯇꯨꯅ ꯑꯌꯤꯡꯕꯤꯒꯤ ꯃꯃꯥꯏꯗ ꯂꯥꯝꯃꯛꯏ꯫ ꯑꯌꯤꯡꯕꯤ ꯃꯥꯁꯨ ꯃꯃꯥꯏꯗꯨ ꯍꯨꯠ ꯍꯨꯠ ꯂꯩꯊꯣꯛꯇꯨꯅ ꯂꯩꯔꯝꯕꯅꯤ꯫ ꯑꯗꯨꯕꯨ ꯇꯅꯧꯕꯤꯒꯤ ꯈꯨꯠꯌꯥꯏꯅ ꯁꯅꯥꯒꯤ ꯈꯨꯗꯣꯞ ꯑꯆꯧꯕ ꯑꯃ ꯁꯤꯔꯤꯕꯗꯨ ꯎꯕꯗ ꯃꯈꯨꯠꯇꯨ ꯇꯥꯞ ꯐꯥꯗꯨꯅ ꯂꯩꯊꯦꯛꯂꯒ ꯍꯥꯏꯔꯛꯏ, "ꯑꯦ, ꯑꯦ, ꯀꯌꯥꯗꯨꯅ ꯌꯦꯡꯉꯣ꯫ ꯍꯣ ꯏꯃꯥ, ꯏꯃꯥ ꯏꯕꯥꯅꯤꯅ ꯉꯁꯥꯏꯗ ꯃꯥꯡꯈ꯭ꯔꯦꯅ ꯊꯤꯅꯔꯝꯕ ꯏꯃꯥꯒꯤ ꯅꯨꯃꯤꯠꯂꯩꯒꯤ ꯁꯅꯥ ꯈꯨꯗꯣꯞꯇꯣ ꯇꯧꯉꯝꯕꯤꯁꯤꯒꯤ ꯃꯈꯨꯠꯇ ꯁꯤꯔꯒ ꯂꯩꯔꯝꯃꯦ꯫ ꯍꯦ, ꯁꯅꯥꯁꯤ ꯌꯥꯝ ꯊꯨꯅ ꯄꯤꯔꯛꯑꯣ, ꯃꯤꯒꯤ ꯃꯄꯣꯠ ꯍꯨꯔꯥꯟꯕꯤ꯫ ꯈꯨꯠꯁꯤ ꯊꯥꯗꯣꯛꯑꯣ ꯍꯥꯏꯕꯅꯦ꯫ ꯑꯩꯅ ꯀꯗꯥꯏꯗ ꯅꯣꯏꯒꯤ ꯅꯄꯣꯠ ꯍꯨꯔꯥꯜꯂꯒꯦ? ꯁꯤꯗꯤ ꯃꯤ ꯇꯥ ꯈꯥꯕꯅ ꯑꯩꯒꯤꯗꯃꯛꯇ ꯁꯥꯕꯤꯔꯛꯄ ꯈꯨꯗꯣꯞꯅꯤ꯫ ꯍꯣ ꯇꯥ ꯈꯥꯕ, ꯅꯪꯒꯤ ꯅꯆꯥ ꯍꯤꯡꯆꯥꯕꯤ ꯅꯨꯄꯥꯔ ꯅꯨꯄꯤꯔ ꯈꯪꯗꯕ ꯁꯥ ꯃꯔꯛ ꯉꯥ ꯃꯔꯛꯁꯤꯅ ꯉꯁꯥꯏꯗꯒꯤ ꯐꯨꯔꯤꯕꯁꯦ ꯅꯪꯕꯨ ꯎꯗ꯭ꯔꯥ ꯍꯥꯏꯕꯅꯤ꯫ ꯑꯝꯇ ꯈꯥꯝꯗꯣꯛꯎ꯫ ꯀꯩꯒꯤꯅꯣ ꯅꯪꯅ ꯁꯨꯝ ꯇꯨꯃꯤꯟꯅ ꯌꯦꯡ ꯂꯩꯗꯨꯕꯣ? ꯀꯥꯏꯗꯒꯤ ꯌꯦꯡ ꯂꯩꯕꯅꯣ? ꯑꯩꯁꯨ ꯁꯣꯝꯗ ꯑꯩꯒꯤ ꯅꯨꯄꯤ ꯑꯍꯜꯁꯤꯅ ꯇꯔꯛ ꯇꯔꯛ ꯍꯧꯖꯔꯤꯕ ꯑꯩꯒꯤ ꯁꯝ ꯐꯣꯏꯕꯋꯣ ꯂꯋꯥꯏꯁꯤꯗꯕꯨ ꯊꯥꯕꯅ ꯇꯧꯔꯤꯁꯦ꯫ ꯅꯪꯁꯨ ꯅꯪꯅ ꯉꯝꯅꯕ ꯉꯥꯛꯊꯣꯛꯆꯧ꯫ ꯃꯗꯨ ꯏꯆꯥꯅꯤ ꯍꯥꯏꯕꯩ ꯋꯥꯅꯤ, ꯃꯃꯥ ꯂꯧꯗꯅ ꯃꯆꯤꯡ ꯃꯇꯥ ꯑꯃ ꯇꯧꯕꯅꯤ꯫ ꯑꯁꯨꯝꯅ ꯃꯃꯥ ꯃꯆꯥ ꯑꯅꯤ ꯆꯪꯗꯨꯅ ꯑꯅꯤꯗꯨꯕꯨ ꯐꯨꯊꯕ ꯌꯥꯕ ꯐꯨꯔꯒ ꯊꯅꯝꯗꯨꯅ ꯆꯪꯈꯤꯔꯝꯃꯤ꯫ ꯑꯍꯤꯡꯒꯤ ꯃꯇꯝꯅꯤ, ꯃꯤꯆꯤꯛ ꯃꯤꯔꯥꯎꯈꯣꯜ ꯇꯥꯗ꯭ꯔ ꯃꯇꯝꯗ ꯅꯨꯄꯤ ꯅꯨꯄꯥ ꯑꯅꯤꯗꯨ ꯄꯨꯟꯅ ꯅꯥꯍꯦꯃꯤꯟꯅꯔꯤ꯫ ꯑꯌꯣ, ꯌꯣ, ꯌꯣ, ꯁꯤꯔꯦ꯫ ꯏꯁꯥꯁꯦ ꯂꯣꯏ ꯄꯨꯝꯇꯦꯛ ꯇꯦꯛꯑꯦ ꯇꯧꯔꯤꯁꯦ꯫ ꯆꯔꯥ ꯍꯦꯟꯕꯒꯤ ꯄꯨꯛꯁꯤꯁꯨ ꯑꯃꯨꯛꯇꯣꯏ ꯒꯨꯒꯥ ꯒꯨꯒꯥ꯫ ꯆꯥꯛ ꯂꯥꯝꯕꯅꯁꯨ ꯆꯩꯅꯥꯅꯤ ꯀꯔꯤꯅꯤ, ꯇꯨꯝꯕꯒ ꯑꯝꯇ ꯌꯥꯗ꯭ꯔꯦ ꯇꯧꯔꯤꯁꯦ꯫ ꯁꯤꯔꯣ, ꯅꯪꯅ ꯑꯩꯕꯨ ꯅꯌꯨꯝꯗ ꯄꯨꯔꯒ ꯅꯨꯡꯉꯥꯏꯅ ꯊꯝꯕꯤꯅꯤ ꯍꯥꯏꯕꯗꯣ? ꯅꯌꯨꯝ ꯍꯦꯛ ꯌꯧꯕꯒ ꯅꯇꯨ ꯑꯍꯜꯒ ꯅꯆꯥ ꯃꯀꯣꯛ ꯆꯥꯛꯄꯤ ꯃꯈꯣꯏꯅꯤ ꯆꯪꯗꯅ ꯇꯞ ꯇꯥꯈꯩ ꯐꯨꯍꯟꯕ ꯑꯩ ꯌꯥꯝ ꯄꯦꯟꯗꯦ ꯍꯥꯏꯁꯤꯅꯤ꯫ ꯑꯗꯨꯗꯁꯨ ꯅꯠꯇꯦ, ꯅꯪꯅ ꯑꯩꯒꯤ ꯁꯥꯕꯤꯔꯤꯅꯤ ꯍꯥꯏꯔꯒ ꯁꯅꯥꯒꯤ ꯈꯨꯗꯣꯞꯇꯨꯁꯨ ꯅꯇꯨꯗꯒꯤ ꯍꯨꯔꯥꯜꯂꯛꯄ ꯑꯣꯏꯔꯝꯕ꯫ ꯑꯗꯨꯁꯨ, ꯑꯗꯨꯒꯤꯁꯨꯅꯦ ꯑꯩ ꯌꯥꯝ ꯄꯦꯟꯗꯦ ꯍꯥꯏꯁꯤꯅꯤ꯫ ꯑꯩꯅꯗꯤ ꯅꯪꯅ ꯑꯩꯒꯤ ꯁꯥꯕꯤꯔꯤꯅꯤ ꯈꯟꯗꯅ ꯁꯅꯥꯒꯤ ꯈꯨꯗꯣꯞ ꯑꯗꯣ ꯑꯩꯅ ꯄꯥꯝꯖꯕ ꯅꯨꯃꯤꯠꯂꯩ ꯃꯑꯣꯡꯒ ꯑꯣꯏꯕꯗꯨꯗ ꯀꯌꯥꯗꯤ ꯄꯥꯝꯖꯔꯨꯔꯦ꯫ ꯑꯗꯨꯒꯗꯤ ꯅꯇꯨꯗꯒꯤ ꯍꯨꯔꯥꯜꯂꯛꯄ ꯑꯣꯏꯔꯝꯗꯅ ꯑꯗꯨꯁꯨ ꯏꯈꯨꯠꯁꯦ ꯂꯩꯊꯦꯛ ꯄꯤꯔꯝꯂꯒ ꯃꯨꯟꯕꯤꯈ꯭ꯔꯦꯗꯅ꯫ ꯅꯪꯅ ꯈꯨꯗꯣꯞꯇꯨꯒꯤꯗꯃꯛ ꯑꯃꯨꯛ ꯀꯞꯄꯤ꯫ ꯏꯕꯥꯅꯤ ꯍꯤꯡꯍꯧꯔꯤꯕꯁꯦ ꯐꯔꯕꯅꯤ꯫ ꯃꯃꯥ ꯃꯆꯥꯗꯣ ꯃꯤꯍꯨꯜ ꯃꯇꯥ ꯑꯃ ꯇꯧꯕꯅꯤ꯫ ꯍꯌꯦꯡ ꯅꯣꯡꯉꯥꯜꯂꯒ ꯃꯣꯏꯒ ꯌꯥꯅ ꯌꯥꯅꯕ ꯄꯨꯟꯅ ꯂꯩꯃꯤꯟꯅꯕ ꯍꯥꯏꯗꯨꯅꯤ꯫ ꯅꯪ ꯍꯩꯅ ꯁꯤꯡꯅ ꯆꯠꯂꯨꯍꯦ ꯇꯅꯧꯕꯤ, ꯉꯁꯤ ꯇꯧꯔꯤ ꯃꯇꯧꯗꯣ ꯎꯔꯦꯗꯅ꯫ ꯈꯥꯕꯒꯤ ꯋꯥꯗꯨꯗ ꯇꯅꯧꯕꯤ ꯀꯔꯤ ꯅꯨꯡꯒꯤ ꯈꯥꯕꯒꯤ ꯃꯇꯨꯡ ꯏꯜꯂꯨꯕꯅꯣ ꯈꯟ ꯀꯞꯇꯨꯅ, "ꯍꯣꯏ ꯏꯃꯥ, ꯅꯆꯥ ꯑꯩꯁꯤ ꯀꯌꯥꯗ ꯄꯪꯈ꯭ꯔꯕꯅꯣ? ꯍꯥꯟꯅꯗꯤ ꯑꯩꯅ ꯂꯩꯀꯥꯏ ꯀꯣꯏꯗꯨꯅ ꯆꯠꯂꯁꯨ, ꯌꯨꯝꯒꯤ ꯊꯕꯛ ꯃꯅꯥ ꯑꯝꯇ ꯇꯧꯗ꯭ꯔꯕꯁꯨ, ꯏꯅꯦꯝꯄꯣꯛꯀ ꯈꯔ ꯈꯠꯅꯖꯔꯁꯨ, ꯑꯩꯒꯤ ꯍꯥꯟꯅꯒꯤ ꯅꯨꯄꯥꯗꯨꯗꯤ ꯀꯌꯥꯗ ꯐꯈ꯭ꯔꯕꯅꯣ? ꯃꯥꯅꯗꯤ ꯑꯩꯕꯨ ꯅꯣꯡꯃꯇ ꯈꯨꯕꯥꯛꯅ ꯁꯦꯠ ꯊꯥꯔꯛꯄ ꯅꯠꯇꯦ꯫ ꯑꯗꯨꯒ ꯁꯅꯥ ꯂꯨꯄꯥ ꯑꯔꯪ ꯑꯔꯥꯛ ꯈꯔꯗ ꯉꯥꯎꯗꯨꯅ ꯄꯪꯊꯔꯨꯕꯅ ꯉꯁꯤꯗꯤ ꯃꯤꯒꯤ ꯃꯀꯥꯗ ꯌꯦꯠꯄꯤ, ꯂꯝꯆꯠ ꯅꯥꯏꯗꯕꯤ ꯍꯥꯏꯕ ꯃꯤꯡꯊꯣꯜꯁꯨ ꯐꯪꯕ, ꯑꯩꯃꯨꯛ ꯄꯪꯕꯁꯦ ꯑꯅꯤ ꯁꯨꯅ ꯂꯩꯔꯝꯃꯣꯏ꯫ ꯑꯩꯁꯦ ꯑꯣꯟꯊꯣꯛꯅ ꯄꯪꯈ꯭ꯔꯦꯗꯀꯣ꯫" ꯑꯁꯨꯝꯅ ꯃꯇꯝ ꯈꯔꯁꯨ ꯍꯧꯖꯤꯟꯈꯤ꯫ ꯇꯅꯧꯕꯤ ꯃꯥꯗꯤ ꯅꯨꯡꯉꯥꯏꯅꯤ ꯍꯥꯏꯅ ꯊꯥꯡꯂꯨꯕ ꯈꯣꯡꯊꯥꯡꯁꯤꯅ ꯅꯣꯔꯣꯛꯀꯤ ꯀꯣꯡꯒꯨꯝ ꯆꯞ ꯃꯥꯟꯅꯈ꯭ꯔꯕꯗ, ꯅꯨꯄꯤ ꯑꯍꯜ ꯑꯃꯗꯤ ꯃꯆꯥꯅꯨꯄꯤ ꯃꯈꯣꯏ ꯑꯅꯤ ꯆꯪꯗꯨꯅ ꯃꯥꯕꯨ ꯑꯣꯠꯄ ꯅꯩꯕ ꯇꯧꯕꯗ ꯅꯣꯡꯃꯇ ꯃꯊꯨꯟ ꯂꯩꯇꯥꯅ ꯐꯝꯕ ꯁꯪꯈꯤꯗ꯭ꯔꯦ꯫ ꯏꯃꯨꯡꯒꯤ ꯊꯕꯛ ꯄꯨꯝꯕ ꯃꯤꯅꯥꯏ ꯑꯃꯒꯨꯝ ꯁꯨꯍꯜꯂꯤ꯫ ꯃꯇꯧꯁꯤꯗ ꯃꯥꯅ ꯁꯥꯎꯗꯨꯅ ꯑꯣꯟꯈꯠꯂꯨꯔꯕꯁꯨ ꯃꯃꯥ ꯃꯆꯥ ꯆꯪꯗꯨꯅ ꯐꯨꯔꯛꯀꯅꯤ, ꯑꯊꯤꯕ ꯈꯣꯟꯗꯥꯅ ꯆꯩꯔꯛꯀꯅꯤ꯫ ꯄꯨꯝꯅꯃꯛ ꯈꯥꯕ ꯃꯉꯣꯟꯗ ꯍꯥꯏꯔꯨꯕꯁꯨ ꯃꯇꯨ ꯃꯆꯥꯕꯨ ꯀꯤꯕꯅ ꯃꯍꯥꯛꯁꯨ ꯀꯔꯤꯁꯨ ꯍꯥꯏꯕ ꯉꯝꯂꯝꯗꯦ꯫ ꯄꯨꯝꯅꯃꯛꯁꯤꯅ ꯇꯅꯧꯕꯤ ꯃꯥꯒꯤ ꯍꯥꯟꯅꯒꯤ ꯅꯨꯄꯥ ꯃꯌꯨꯝꯕꯨ ꯅꯤꯡꯁꯤꯡꯗꯨꯅ ꯄꯦꯟꯗꯅ ꯀꯞꯆꯩ꯫ ꯉꯁꯤ ꯑꯩꯅ ꯋꯥꯈꯜ ꯊꯦꯟꯕꯤ ꯑꯣꯏꯔꯨꯕꯅ ꯑꯩꯒꯤ ꯄꯨꯟꯁꯤ ꯑꯁꯨꯝꯅ ꯑꯋꯥꯕ ꯃꯩꯆꯥꯛꯁꯤ ꯈꯥꯡꯕꯅꯤꯀꯣ꯫ ꯃꯤꯒꯤ ꯈꯗꯥꯡ ꯃꯈꯥ ꯊꯥꯗꯨꯅ ꯏꯁꯥꯅ ꯁꯦꯝꯖꯕ ꯑꯩꯅ ꯑꯣꯏꯍꯟꯖꯈꯤꯕ ꯄꯨꯟꯁꯤ ꯃꯍꯤꯡ ꯉꯁꯤ ꯑꯩꯅ ꯍꯤꯡꯂꯤꯕ ꯑꯁꯨꯝꯅ ꯁꯤꯗ꯭ꯔꯤ ꯐꯥꯎꯕ ꯂꯦꯟꯕ ꯇꯥꯔꯦꯗꯀꯣ꯫ ꯑꯃꯨꯛ ꯍꯟꯖꯤꯟꯕ ꯌꯥꯔꯔꯣꯏꯗꯕ ꯃꯇꯝꯁꯤꯗꯇ ꯈꯪꯂꯛꯂꯦ ꯅꯨꯄꯤ ꯑꯣꯏꯕꯤꯒꯤ ꯈꯣꯡꯊꯥꯡ ꯀꯌꯥꯃꯨꯛ ꯌꯥꯝꯅ ꯂꯨꯏ ꯍꯥꯏꯕꯁꯤ꯫ ꯑꯗꯨꯕꯨ ꯑꯩꯗꯤ ꯏꯁꯥꯅ ꯇꯧꯖꯔꯨꯕꯒꯤ ꯃꯍꯩ ꯄꯨꯟꯁꯤꯁꯦ ꯑꯃꯨꯛ ꯍꯟꯒꯠꯇꯨꯅ ꯁꯦꯝꯗꯣꯛꯀꯦ ꯍꯥꯏꯕꯗꯤ ꯌꯥꯔꯝꯗ꯭ꯔꯦ꯫ ꯉꯁꯤꯒꯤ ꯁꯃꯥꯖ ꯑꯁꯤꯗ ꯂꯩꯔꯤꯕ ꯅꯨꯄꯤ ꯑꯣꯏꯕꯤꯁꯥ, ꯅꯈꯣꯏ ꯅꯈꯣꯏꯁꯨ ꯉꯁꯤ ꯑꯩꯉꯣꯟꯗ ꯇꯥꯔꯤꯕ ꯑꯋꯥꯕꯁꯤꯗꯒꯤ ꯂꯧꯁꯤꯡ ꯑꯣꯏꯗꯨꯅ ꯐꯠꯇꯕ ꯂꯝꯆꯠ ꯑꯃꯗꯤ ꯁꯃꯥꯖꯀꯤ ꯆꯠꯅꯕꯤ ꯄꯥꯂꯣꯟꯅꯨꯡ ꯑꯁꯤꯗꯒꯤ ꯂꯥꯟꯗꯨꯅ ꯈꯛ ꯆꯠꯀꯦ ꯈꯟꯒꯅꯨꯀꯣ꯫ ꯃꯁꯤꯕꯨ ꯂꯥꯟꯗꯨꯅ ꯆꯠꯂꯨꯕꯤ ꯑꯩꯒꯤ ꯄꯨꯟꯁꯤꯗꯤ ꯉꯁꯤꯗꯤ ꯌꯨꯝꯕꯥꯟ ꯃꯊꯣꯡ ꯈꯪꯗꯕꯤ ꯀꯥꯡꯈꯣꯡ ꯆꯥꯏꯔꯕ ꯄꯨꯟꯁꯤ ꯍꯥꯏꯕꯗꯨ ꯑꯣꯏꯔꯦ꯫